ꯃꯅꯤꯄꯨꯔꯤ ꯋꯥꯔꯤ ꯇꯥꯃꯤꯟꯅꯁꯤ ꯌꯨꯇꯨꯕ ꯆꯦꯅꯦꯜꯕꯨ ꯌꯦꯡꯕꯤꯔꯤꯕ ꯑꯃꯗꯤ ꯇꯥꯕꯤꯔꯤꯕ ꯈꯨꯗꯤꯡꯃꯛꯄꯨ ꯍꯦꯝꯆꯟꯗ꯭ꯔ ꯁꯣꯏꯕꯝꯅ ꯇꯔꯥꯝꯅ ꯑꯣꯛꯆꯕꯒ ꯂꯣꯏꯅꯅ ꯅꯣꯜꯂꯨꯛꯅ ꯈꯨꯔꯨꯝꯖꯔꯤ꯫ ꯅꯨꯃꯤꯠꯇꯨꯒꯤ ꯑꯀꯤꯕ ꯍꯥꯏꯔꯤꯕ ꯋꯥꯔꯤ ꯑꯁꯤꯒꯤ ꯃꯔꯤꯁꯨꯕ ꯁꯔꯨꯛ ꯃꯤꯌꯥꯝꯗ ꯈꯨꯗꯣꯜ ꯇꯝꯖꯔꯤ꯫ ꯋꯥꯔꯤ ꯑꯁꯤꯕꯨ ꯏꯕꯤꯔꯛꯄꯤ ꯔꯣꯅꯤꯕꯂꯥ ꯑꯣꯀ꯭ꯔꯝ꯫ ꯃꯐꯝ ꯑꯗꯨ ꯈꯣꯟꯖꯦꯜ ꯑꯗꯨꯅ ꯄꯨꯝꯅꯤꯟ ꯅꯤꯜꯂꯝꯃꯤ꯫ ꯃꯩꯗꯨꯁꯨ ꯄꯨꯝꯃꯝ ꯃꯝꯈꯤꯔꯝꯃꯤ꯫ ꯁꯪꯀꯔ, ꯔꯣꯍꯤꯠ ꯃꯈꯣꯏ ꯑꯅꯤꯗꯤ ꯎꯈ꯭ꯔꯤꯕ ꯇꯧꯈ꯭ꯔꯤꯕꯁꯤꯡꯗꯨ ꯎꯕꯗ ꯉꯛꯄꯗꯒꯤ ꯑꯉꯛꯄ ꯐꯪꯅ ꯉꯛꯄ ꯍꯥꯏꯕꯗꯨ ꯑꯣꯏꯈ꯭ꯔꯦ꯫ ꯃꯝꯈꯤꯕꯅ ꯀꯥ ꯑꯗꯨꯁꯨ ꯀꯔꯤꯁꯨ ꯎꯕ ꯉꯝꯈꯤꯗ꯭ꯔꯦ꯫ ꯔꯣꯍꯤꯠꯅ ꯐꯣꯟꯒꯤ ꯃꯩꯗꯨ ꯍꯦꯛ ꯊꯥꯟꯕꯒ ꯃꯃꯥꯡꯗ ꯂꯥꯡꯂꯦꯟ ꯇꯨꯡ ꯑꯣꯟꯊꯣꯛꯇꯨꯅ ꯂꯦꯞꯇꯨꯅ ꯂꯩꯔꯝꯕꯗꯨ ꯎꯕꯗ ꯁꯪꯀꯔ, ꯔꯣꯍꯤꯠ ꯈꯪꯄ꯭ꯔꯦꯛ ꯈꯪꯂꯗꯨꯅ ꯂꯣꯡꯅ ꯍꯥꯏꯊꯩ꯫ ꯃꯩꯗꯨ ꯊꯨꯅ ꯂꯧꯈꯠꯇꯨꯅ ꯑꯃꯨꯛ ꯀꯥꯞꯄꯗ ꯂꯥꯡꯂꯦꯟ ꯃꯈꯣꯏ ꯑꯅꯤꯗ ꯃꯄꯤ ꯏꯔꯥ ꯆꯦꯟꯗꯨꯅ ꯌꯦꯡꯗꯨꯅ ꯂꯩꯔꯝꯃꯤ꯫ ꯁꯪꯀꯔ, ꯔꯣꯍꯤꯠ ꯇꯧꯔꯤꯕꯁꯤꯡꯗꯨ ꯃꯪꯒ ꯆꯞ ꯃꯥꯟꯅꯈ꯭ꯔꯦ꯫ ꯔꯣꯍꯤꯠꯅ, "ꯂꯥꯡꯂꯦꯟ, ꯀꯔꯤꯅꯣ ꯉꯁꯤ ꯅꯪꯅ ꯇꯧꯔꯤꯕ ꯃꯇꯧꯁꯤꯕꯣ?" ꯁꯪꯀꯔꯗꯤ ꯂꯥꯡꯂꯦꯟꯒꯤ ꯃꯇꯧꯗꯨꯗ ꯀꯤꯁꯨ ꯀꯤ, ꯔꯣꯍꯤꯠꯀꯤ ꯃꯅꯤꯡꯗ ꯂꯩꯁꯤꯟꯗꯨꯅ ꯂꯩ꯫ ꯂꯥꯡꯂꯦꯟꯅ ꯈꯣꯟꯖꯦꯜ ꯇꯞꯅ, "ꯅꯈꯣꯏꯗꯤ ꯇꯧꯔꯤꯕꯁꯦ ꯃꯪꯒ ꯆꯞ ꯃꯥꯟꯅꯔꯝꯒꯅꯤ꯫ ꯑꯩ ꯍꯥꯏꯒꯦ ꯇꯥꯎ꯫ ꯃꯐꯝ ꯑꯁꯦ ꯀꯔꯤꯒꯨꯝꯕ ꯊꯧꯗꯣꯛ ꯈꯔꯗꯤ ꯊꯣꯛꯈ꯭ꯔꯦ꯫ ꯃꯐꯝ ꯑꯁꯤꯗ ꯑꯍꯟ ꯑꯃ ꯂꯩꯕꯅꯦ꯫ ꯃꯥꯒꯤ ꯃꯇꯦꯡ ꯅꯠꯇꯅꯗꯤ ꯑꯩꯈꯣꯏꯅ ꯃꯐꯝꯁꯦ ꯈꯪꯕ ꯉꯝꯂꯣꯏ꯫ ꯉꯁꯤꯒꯤ ꯅꯨꯃꯤꯠꯇ ꯑꯩꯈꯣꯏꯅ ꯃꯥꯕꯨ ꯐꯪꯅꯕ ꯊꯤꯒꯗꯕꯅꯤ꯫ ꯀꯔꯤꯒꯨꯝꯕ ꯑꯍꯤꯡ ꯑꯁꯤꯅ ꯂꯣꯏꯈ꯭ꯔꯕ ꯇꯥꯔꯕꯗꯤ ꯑꯩꯈꯣꯏ ꯑꯃꯠꯇ ꯍꯤꯡꯅ ꯍꯜꯂꯔꯣꯏ꯫" ꯔꯣꯍꯤꯠꯅ, "ꯀꯔꯤ? ꯑꯍꯟ ꯍꯥꯏꯕ? ꯑꯩꯈꯣꯏꯅ ꯀꯗꯥꯏꯗ ꯊꯤꯔꯨꯒꯅꯤ? ꯑꯩꯈꯣꯏꯅ ꯃꯥꯕꯨ ꯃꯁꯛ ꯈꯪꯕꯁꯨ ꯅꯠꯇꯦ꯫ ꯑꯗꯨꯒ ꯁꯅꯥꯊꯣꯏ, ꯑꯟꯖꯂꯤ ꯃꯈꯣꯏ ꯑꯅꯤꯅ ꯀꯝꯗꯧꯕ? ꯑꯗꯨꯒ ꯁꯨꯔꯖ, ꯊꯣꯏꯕꯤ, ꯁꯟꯖꯅꯥ, ꯃꯣꯅꯥꯅ ꯀꯗꯥꯏꯗ ꯂꯩꯈ꯭ꯔꯕ? ꯊꯤꯒꯅꯤ꯫ ꯑꯩꯅ ꯑꯍꯟ ꯑꯁꯤ ꯁꯣꯏꯗꯅ ꯊꯤꯒꯅꯤ꯫" ꯑꯁꯤ ꯍꯥꯏꯗꯨꯅ ꯔꯣꯍꯤꯠ ꯃꯃꯥꯏ ꯂꯩꯗꯨꯅ ꯃꯈꯣꯡ ꯊꯥꯡꯒꯦ ꯇꯧꯕꯒ ꯂꯥꯡꯂꯦꯟꯅ ꯑꯃꯨꯛ ꯍꯥꯏꯔꯛꯏ, "ꯅꯪꯅ ꯃꯥꯕꯨ ꯊꯤꯕ ꯐꯪꯂꯣꯏ꯫" ꯔꯣꯍꯤꯠꯅ, "ꯑꯗꯨꯗꯤ ꯀꯅꯥꯅ ꯊꯤꯔ ꯐꯪꯒꯅꯤ?" ꯂꯥꯡꯂꯦꯟ ꯔꯣꯍꯤꯠꯇ ꯃꯨꯟꯅ ꯌꯦꯡꯗꯨꯅ ꯃꯃꯤꯠ ꯎꯏꯁꯤꯟꯈꯤ꯫ ꯁꯪꯀꯔꯗꯤ ꯇꯧꯔꯤꯕꯁꯤꯡꯗꯨꯗ ꯃꯨꯟꯅ ꯌꯦꯡꯗꯨꯅ ꯃꯥꯒꯤ ꯂꯩꯐꯝ ꯊꯣꯛꯄ ꯂꯩꯗꯨꯅ ꯂꯥꯡꯂꯦꯟꯗ ꯑꯃꯨꯛ ꯌꯦꯡ, ꯔꯣꯍꯤꯠꯇ ꯑꯃꯨꯛ ꯌꯦꯡ ꯇꯧꯗꯨꯅ ꯂꯩ꯫ ꯂꯥꯡꯂꯦꯟ ꯃꯃꯤꯠꯇꯨ ꯄꯥꯡꯂꯛꯇꯨꯅ ꯂꯥꯡꯂꯦꯟꯅ, "ꯅꯪ ꯃꯐꯝ ꯑꯁꯤꯗ ꯂꯦꯡꯗꯅ ꯂꯩꯌꯨ꯫ ꯃꯐꯝ ꯑꯁꯤꯗ ꯁꯨꯔꯖ, ꯁꯅꯥꯊꯣꯏ, ꯊꯣꯏꯕꯤ, ꯁꯟꯖꯅꯥ, ꯑꯟꯖꯂꯤ ꯑꯃꯗꯤ ꯃꯣꯅꯥ ꯃꯈꯣꯏ ꯂꯣꯏꯅ ꯂꯩꯔꯤꯕꯅꯤ꯫ ꯃꯈꯣꯏꯅꯗꯤ ꯑꯩꯈꯣꯏꯕꯨ ꯎꯔꯤ, ꯑꯩꯈꯣꯏꯅꯗꯤ ꯃꯈꯣꯏꯕꯨ ꯎꯕ ꯐꯪꯂꯣꯏ꯫" ꯁꯪꯀꯔꯅ ꯏꯄꯥ ꯄꯥꯈꯠꯅ, "ꯍꯥꯏꯔꯤꯁꯤꯅꯗꯤ ꯃꯐꯝ ꯑꯁꯤ?" ꯍꯥꯏꯕ ꯂꯣꯏꯗ꯭ꯔꯤꯉꯩꯗ ꯂꯥꯡꯂꯦꯟꯅ, "ꯃꯐꯝ ꯑꯁꯦ ꯑꯩꯈꯣꯏꯅ ꯂꯩꯔꯤꯕ ꯌꯨꯝ ꯑꯗꯨꯒꯤ ꯂꯩꯀꯣꯜꯒꯤ ꯃꯌꯥꯝꯒꯤ ꯃꯤꯊꯨꯡꯐꯝꯅꯤ꯫ ꯃꯐꯝ ꯑꯁꯤ ꯍꯥꯟꯅ ꯀꯥ ꯈꯔ ꯂꯩꯔꯝꯃꯤ꯫ ꯀꯔꯤꯒꯨꯝꯕ ꯈꯔꯗꯒꯤ ꯀꯥ ꯈꯔꯗꯤ ꯁꯤꯗꯣꯛꯈ꯭ꯔꯦ꯫" ꯔꯣꯍꯤꯠ ꯂꯥꯡꯂꯦꯟꯗ ꯃꯨꯟꯅ ꯌꯦꯡꯗꯨꯅ, "ꯑꯗꯨꯒ ꯅꯪꯅ ꯋꯥꯐꯝꯁꯤꯡ ꯑꯁꯤ ꯈꯪꯂꯝꯂꯤꯕꯁꯤꯅ ꯅꯪꯅ ꯃꯇꯧ ꯀꯔꯝꯅ ꯈꯪꯂꯤꯕ?" ꯂꯥꯡꯂꯦꯟ ꯔꯣꯍꯤꯠꯀꯤ ꯋꯥꯍꯪꯗꯨꯗ ꯅꯣꯛꯐꯦꯠ ꯇꯧꯗꯨꯅ ꯌꯥꯝ ꯂꯦꯝꯅ ꯈꯨꯝꯂꯛꯏ, "ꯃꯗꯨꯒꯤ ꯋꯥꯍꯪꯗꯨꯒꯤ ꯄꯥꯎꯈꯨꯝꯗꯤ ꯑꯍꯟ ꯑꯗꯨꯅ ꯂꯥꯛꯂꯕ ꯃꯇꯝꯗ ꯁꯨꯡꯁꯣꯏ ꯁꯣꯏꯗꯅ ꯈꯪꯂꯒꯅꯤ꯫ ꯍꯧꯖꯤꯛ ꯃꯁꯤꯒꯤ ꯋꯥꯔꯤ ꯁꯥꯟꯅꯕ ꯌꯥꯕ ꯃꯇꯝ ꯅꯠꯇꯦ꯫ ꯅꯈꯣꯏ ꯑꯅꯤ ꯃꯐꯝ ꯑꯁꯤꯗ ꯂꯦꯡꯗꯅ ꯂꯩꯌꯨ꯫ ꯀꯔꯤꯒꯨꯝꯕ ꯅꯈꯣꯏꯅ ꯃꯐꯝ ꯑꯁꯤꯗꯒꯤ ꯈꯣꯡ ꯍꯦꯛ ꯊꯥꯡꯗꯣꯛꯈꯤꯕ ꯇꯥꯔꯕꯗꯤ ꯑꯩꯈꯣꯏ ꯈꯨꯗꯣꯡꯊꯤꯕ ꯁꯣꯏꯗꯅ ꯅꯪꯒꯅꯤ꯫ ꯄꯨꯡ 1ꯒꯤ ꯃꯅꯨꯡꯗ ꯑꯩ ꯃꯐꯝꯁꯤꯗ ꯑꯍꯟ ꯑꯗꯨꯒ ꯂꯥꯛꯀꯅꯤ꯫" ꯑꯁꯤ ꯍꯥꯏꯔꯝꯂꯒ ꯂꯥꯡꯂꯦꯟꯅ ꯃꯥꯒꯤ ꯈꯣꯡꯒ꯭ꯔꯥꯎ ꯄꯣꯀꯦꯠꯇꯒꯤ ꯂꯪ ꯑꯉꯧꯕ ꯑꯃ ꯄꯨꯊꯣꯔꯛꯇꯨꯅ ꯃꯆꯤꯟꯗ ꯀꯔꯤ ꯀꯔꯤꯅꯣ ꯁꯣꯟꯗꯨꯅ ꯊꯣꯡꯖꯤꯟꯗꯨꯗ ꯀꯣꯏꯁꯤꯜꯂꯒ ꯊꯝꯂꯒ ꯔꯣꯍꯤꯠꯇ ꯅꯨꯡꯁꯤꯅ ꯌꯦꯡꯂꯝꯂꯒ ꯃꯐꯝꯗꯨ ꯊꯥꯗꯣꯛꯇꯨꯅ ꯆꯠꯈꯤꯔꯝꯃꯤ꯫ ꯔꯣꯍꯤꯠꯇꯤ ꯂꯥꯡꯂꯦꯟꯁꯤ ꯂꯥꯏꯒꯤ ꯅꯨꯡꯁꯤꯠ ꯂꯩ ꯍꯥꯏꯕ ꯈꯪꯗꯕꯅꯤ꯫ ꯂꯥꯡꯂꯦꯟꯗ ꯇꯣꯡꯂꯤꯕ ꯂꯥꯏꯁꯦ ꯑꯐꯕ ꯐꯠꯇꯕ ꯑꯅꯤꯃꯛꯅꯤ꯫ ꯐꯠꯇꯕ ꯂꯥꯏ ꯑꯁꯤꯅ ꯂꯥꯡꯂꯦꯟꯕꯨ ꯑꯣꯠꯀꯦ ꯇꯧꯕꯒ ꯑꯐꯕ ꯂꯥꯏ ꯑꯗꯨꯅ ꯂꯥꯡꯂꯦꯟꯗ ꯑꯣꯜꯂꯛꯄꯗꯨ ꯉꯥꯛꯊꯣꯛꯂꯤꯕꯅꯤ꯫ ꯃꯃꯥꯅ ꯂꯥꯏ ꯈꯨꯔꯨꯝ ꯊꯣꯛꯀꯅꯤ ꯍꯥꯏꯔꯤꯕꯁꯦ ꯂꯥꯏ ꯐꯠꯇꯕꯒꯤꯗꯨꯅꯤ꯫ ꯑꯅꯤꯔꯛ ꯈꯨꯔꯨꯝꯂ ꯐꯥꯎꯕꯗ ꯑꯗꯨꯝ ꯐꯠꯇꯕ ꯑꯗꯨꯗ ꯎꯄꯥꯏ ꯂꯩꯇꯕꯅꯅꯤ꯫ ꯍꯥꯟꯅꯗꯒꯤ ꯍꯧꯅ ꯏꯕꯨꯙꯧꯗꯤ ꯂꯥꯡꯂꯦꯟꯗ ꯆꯍꯤ 14 ꯍꯥꯏꯔꯛꯄ ꯃꯇꯝꯗꯒꯤ ꯇꯣꯡꯂꯛꯄꯅꯤ꯫ ꯔꯣꯍꯤꯠꯇꯤ ꯂꯥꯡꯂꯦꯟꯅ ꯇꯧꯔꯝꯂꯤꯕ ꯃꯇꯧ ꯑꯗꯨꯗ ꯍꯥꯟꯅꯗꯒꯤ ꯉꯛꯄꯗ ꯑꯃꯨꯛꯀ ꯍꯦꯟꯅ ꯉꯛꯈ꯭ꯔꯦ꯫ ꯁꯪꯀꯔ ꯔꯣꯍꯤꯠ ꯌꯦꯡꯅꯗꯨꯅ ꯃꯥꯒꯤ ꯃꯥꯒꯤ ꯂꯩꯐꯝ ꯂꯦꯞꯐꯝꯗꯨꯗ ꯐꯝꯊꯗꯨꯅ ꯂꯩꯈ꯭ꯔꯦ꯫ ꯂꯥꯡꯂꯦꯟꯗꯤ ꯍꯥꯟꯅ ꯃꯈꯣꯏꯅ ꯂꯩꯔꯝꯈꯤꯕ ꯃꯐꯝ ꯑꯗꯨꯗ ꯃꯣꯡ ꯍꯥꯗꯅ ꯀꯔꯤꯁꯨ ꯑꯀꯤꯕ ꯂꯩꯇꯅ ꯇꯞꯅ ꯇꯞꯅ ꯌꯨꯝꯗꯨ ꯇꯝꯅ ꯂꯥꯛꯂꯤ꯫ ꯂꯥꯡꯂꯦꯟꯒꯤ ꯌꯨꯝꯗꯨꯒꯤ ꯁꯨꯃꯥꯡ ꯃꯌꯥꯏꯃꯛꯇꯗ ꯆꯞ ꯂꯦꯞꯇꯨꯅ ꯂꯩ꯫ ꯃꯃꯤꯠ ꯎꯏꯁꯤꯜꯂꯒ ꯉꯥꯏꯍꯥꯛ ꯇꯨꯃꯤꯟꯅ ꯂꯩ꯫ ꯃꯤꯀꯨꯞ ꯈꯔꯒꯤ ꯇꯨꯡꯗ ꯂꯥꯡꯂꯦꯟ ꯃꯃꯤꯠꯇꯨ ꯄꯥꯡꯂꯛꯇꯨꯅ ꯃꯥꯡꯒꯣꯜ ꯇꯝꯅ ꯃꯈꯣꯡꯗꯨ ꯊꯥꯡꯂꯛꯏ꯫ ꯃꯥꯡꯒꯣꯜ ꯀꯥꯈꯠꯀꯦ ꯇꯧꯕꯒ ꯍꯥꯟꯅꯒꯨꯝ ꯑꯉꯥꯎꯕ ꯃꯥꯟꯕ ꯐꯤꯖꯦꯠ ꯐꯤꯒꯥꯏ ꯁꯦꯠꯄ ꯅꯨꯄꯥ ꯑꯗꯨꯅ ꯂꯥꯡꯂꯦꯟꯒꯤ ꯈꯨꯗꯥꯡꯗꯨ ꯇꯥꯞ ꯄꯥꯏꯔꯛꯏ꯫ "ꯅꯈꯣꯏ ꯍꯧꯖꯤꯛ ꯐꯥꯎꯕ ꯃꯐꯝ ꯑꯁꯤꯗ ꯂꯩꯔꯤ꯫ ꯑꯩꯅ ꯍꯥꯏꯕꯗ ꯅꯈꯣꯏꯅ ꯂꯧꯗ꯭ꯔꯕꯅꯤꯅ ꯍꯧꯖꯤꯛꯇꯤ ꯅꯈꯣꯏ ꯑꯃꯠꯇ ꯍꯤꯡꯅ ꯍꯜꯂꯔꯣꯏ꯫" ꯂꯥꯡꯂꯦꯟ ꯅꯨꯄꯥꯗꯨꯒꯤ ꯃꯈꯨꯠꯇꯨ ꯃꯥꯅ ꯑꯃꯨꯛ ꯇꯥꯞ ꯄꯥꯏꯁꯤꯜꯂꯒ ꯍꯥꯏꯔꯛꯏ, "ꯄꯥꯕꯨꯡꯒꯨꯝꯂꯕ ꯏꯄꯥ ꯏꯕꯨꯡꯉꯣ, ꯑꯩꯈꯣꯏ ꯃꯐꯝ ꯑꯁꯤꯗ ꯀꯤꯅꯔꯤꯕ, ꯆꯪꯕ ꯉꯝꯅꯗ꯭ꯔꯤꯕ ꯑꯃꯗꯤ ꯑꯩꯉꯣꯟꯗ ꯎꯔꯤꯕ ꯀꯌꯥ ꯑꯁꯤ ꯑꯃꯨꯛꯇꯗꯤ ꯀꯣꯛꯍꯟꯕꯤꯌꯨ꯫ ꯑꯩꯈꯣꯏ ꯁꯤꯔꯕꯁꯨ ꯃꯐꯝ ꯑꯁꯤꯒꯤ ꯊꯧꯗꯣꯛꯁꯦ ꯀꯔꯝ ꯇꯧꯔꯤꯕꯅꯣ ꯍꯥꯏꯕ ꯑꯩꯈꯣꯏ ꯈꯪꯅꯤꯡꯏ꯫" ꯅꯨꯄꯥꯗꯨꯅ, "ꯑꯩ ꯃꯗꯨ ꯍꯥꯏꯕ ꯉꯝꯂꯣꯏ꯫ ꯑꯩ ꯍꯥꯏꯕ ꯉꯝꯂꯣꯏ꯫ ꯅꯈꯣꯏ ꯊꯨꯅ ꯆꯠꯈ꯭ꯔꯣ꯫ ꯃꯁꯤꯅ ꯅꯈꯣꯏꯒꯤ ꯑꯐꯕ ꯑꯣꯏꯒꯅꯤ꯫ ꯑꯩꯒꯤ ꯈꯨꯠꯁꯦ ꯊꯥꯗꯣꯛꯑꯣ꯫" ꯑꯁꯤ ꯍꯥꯏꯗꯨꯅ ꯅꯨꯄꯥꯗꯨꯅ ꯃꯈꯨꯠꯇꯨ ꯊꯥꯗꯣꯛꯅꯕ ꯃꯨꯛꯂꯤ꯫ ꯂꯥꯡꯂꯦꯟꯁꯨ ꯊꯥꯗꯣꯛꯄ ꯀꯧꯕ ꯂꯩꯇꯦ꯫ ꯃꯄꯤ ꯏꯔꯥ ꯆꯦꯜꯂꯗꯨꯅ ꯂꯥꯡꯂꯦꯟꯅ ꯅꯨꯄꯥꯗꯨꯗ ꯍꯥꯏꯖꯔꯛꯏ, "ꯄꯥꯕꯨꯡ, ꯑꯩꯈꯣꯏ ꯃꯐꯝ ꯑꯁꯤꯗ ꯁꯤꯈꯤꯕꯗ ꯄꯥꯕꯨꯡꯅ ꯄꯦꯜꯂꯗ꯭ꯔꯥ? ꯄꯥꯕꯨꯡ ꯅꯠꯇꯅ ꯃꯐꯝ ꯑꯁꯤꯒꯤ ꯊꯧꯗꯣꯛ ꯀꯅꯥꯅꯁꯨ ꯈꯪꯕꯤꯒꯗꯕ ꯅꯠꯇꯦ꯫ ꯑꯩꯈꯣꯏꯅ ꯉꯝꯒꯗꯕ ꯑꯣꯏꯔꯕꯗꯤ ꯊꯋꯥꯏ ꯑꯗꯨꯒꯤ ꯅꯤꯡꯕ ꯊꯨꯡꯅꯕ, ꯃꯍꯥꯛꯅ ꯂꯥꯏꯔꯝꯂꯦꯟꯗ ꯆꯠꯈꯤꯅꯕ ꯑꯩꯈꯣꯏ ꯉꯝꯂꯤꯃꯈꯩ ꯍꯣꯠꯅꯖꯒꯦ꯫ ꯃꯁꯤꯗ ꯄꯥꯕꯨꯡꯒꯤ ꯑꯆꯧꯕ ꯊꯧꯗꯥꯡ ꯑꯃꯗꯤ ꯆꯪꯏ꯫ ꯄꯥꯕꯨꯡꯅ ꯑꯩꯈꯣꯏꯒꯤ ꯑꯋꯥꯕ ꯑꯁꯤꯗꯒꯤ ꯃꯇꯦꯡ ꯄꯥꯡꯕꯤꯌꯨ, ꯄꯥꯕꯨꯡ꯫" ꯑꯁꯤ ꯍꯥꯏꯗꯨꯅ ꯂꯥꯡꯂꯦꯟ ꯅꯨꯄꯥ ꯑꯍꯟꯗꯨꯒꯤ ꯃꯈꯨꯠꯇꯨ ꯊꯥꯗꯣꯛꯂꯒ ꯃꯈꯣꯡꯗꯨꯗ ꯃꯈꯨꯠꯅ ꯀꯣꯜꯂꯒ ꯀꯞꯈꯤ꯫ ꯅꯨꯄꯥꯗꯨꯁꯨ ꯂꯥꯡꯂꯦꯟꯒꯤ ꯃꯇꯧꯗꯨꯗ ꯌꯦꯡꯕ ꯅꯨꯡꯉꯥꯏꯇ꯭ꯔ ꯃꯥꯜꯂꯦ꯫ ꯅꯣꯡꯊꯛꯇ ꯌꯦꯡꯈꯠꯂꯗꯨꯅ ꯊꯃꯣꯏ ꯁꯣꯛꯅ ꯀꯞꯇꯨꯅ ꯂꯥꯎꯔꯛꯏ, "ꯊꯥꯖ, ꯑꯩꯒꯤ ꯊꯥꯖ, ꯅꯪ ꯑꯩꯕꯨꯗꯤ ꯉꯥꯛꯄꯤꯌꯨꯀꯣ꯫ ꯅꯪꯅ ꯍꯥꯏꯔꯝꯕꯁꯤꯡꯗꯣ ꯑꯩ ꯉꯁꯤꯗꯒꯤꯗꯤ ꯉꯥꯛꯄ ꯉꯝꯗ꯭ꯔꯦ꯫ ꯅꯍꯥꯛꯅ ꯄꯦꯟꯗꯕꯗꯒꯤ ꯃꯐꯝꯁꯤꯗ ꯂꯥꯛꯄ ꯃꯤꯑꯣꯏ ꯀꯌꯥꯕꯨ ꯊꯋꯥꯏ ꯂꯧꯈ꯭ꯔꯦ꯫ ꯃꯗꯨꯅ ꯅꯪꯒꯤ ꯅꯨꯡꯉꯥꯏꯖꯕꯤ, ꯉꯁꯤꯗꯤ ꯑꯩꯅ ꯅꯪꯕꯨ ꯅꯪꯒꯤ ꯊꯋꯥꯏꯅ ꯂꯥꯏꯔꯝꯂꯦꯟꯗ ꯆꯠꯈꯤꯅꯕꯒꯤꯗꯃꯛ ꯏꯆꯥꯒꯨꯝꯂꯕ ꯃꯈꯣꯏꯗ ꯅꯍꯥꯛꯀꯤ ꯋꯥꯔꯤ ꯄꯨꯝꯕ ꯇꯝꯈ꯭ꯔꯒꯦꯀꯣ꯫" ꯂꯥꯡꯂꯦꯟꯅ ꯈꯪꯅꯤꯡꯅ, "ꯍꯥꯏꯕꯤꯌꯨ ꯄꯥꯕꯨꯡ, ꯊꯥꯖ ꯍꯥꯏꯔꯤꯁꯤ ꯀꯅꯥꯅꯣ?" ꯅꯨꯄꯥꯗꯨꯅ, "ꯏꯕꯦꯝꯃ, ꯏꯆꯥꯒꯨꯝꯂꯕꯤ, ꯊꯥꯖ ꯍꯥꯏꯔꯤꯕꯁꯦ ꯑꯩꯅ ꯈ꯭ꯋꯥꯏꯗꯒꯤ ꯅꯨꯡꯁꯤꯖꯕꯤ, ꯑꯉꯥꯡ ꯑꯣꯏꯔꯤꯉꯩꯗꯒꯤ ꯃꯍꯥꯛ ꯑꯩ ꯑꯃꯠꯇ ꯑꯣꯏꯅ ꯅꯨꯡꯁꯤꯅꯅ ꯂꯣꯏꯅꯔꯛꯄꯅꯦ꯫ ꯇꯝꯊꯤꯔꯕ ꯊꯧꯗꯣꯛ ꯑꯃꯗꯒꯤ ꯃꯍꯥꯛꯄꯨ ꯇꯝꯊꯤꯅ ꯍꯥꯠꯇꯣꯛꯄꯤꯈꯤꯕꯅꯦ꯫ ꯃꯍꯥꯛꯀꯤ ꯊꯋꯥꯏꯅꯅꯦ ꯅꯈꯣꯏꯕꯨ ꯑꯣꯠꯂꯤꯕ꯫ ꯑꯗꯨꯕꯨ ꯂꯨꯔꯤꯕꯗꯤ ꯍꯧꯖꯤꯛꯇꯤ ꯃꯍꯥꯛ ꯁꯥꯐꯣꯡꯂꯛꯂꯕꯁꯨ ꯃꯤꯗꯤ ꯍꯥꯠꯈꯤꯔꯣꯏ꯫ ꯅꯣꯡꯉꯥꯜꯂꯝꯗꯥꯏꯒꯤ ꯃꯇꯝꯗ ꯅꯈꯣꯏ ꯑꯃꯠꯇ ꯂꯦꯝꯅ ꯊꯥꯔꯔꯣꯏ꯫ ꯃꯍꯥꯛꯅ ꯑꯔꯣꯏꯕ ꯁꯣꯔ ꯍꯣꯟꯈꯤꯕ ꯃꯤꯀꯨꯞ ꯑꯗꯨꯃꯛꯇꯗ ꯃꯥ ꯊꯣꯛꯂꯛꯇꯨꯅ ꯅꯈꯣꯏꯕꯨ ꯃꯥꯅ ꯁꯣꯏꯗꯅ ꯍꯥꯠꯈ꯭ꯔꯒꯅꯤ꯫" ꯂꯥꯡꯂꯦꯟꯅ, "ꯑꯗꯨꯗꯤ ꯄꯥꯕꯨꯡ," ꯄꯥꯈꯠꯅ ꯐꯣꯟꯗꯨꯗ ꯄꯨꯡ ꯌꯦꯡꯉꯤ꯫ "ꯄꯨꯡꯁꯨ ꯊꯦꯡꯖꯤꯜꯂꯛꯂꯦ, ꯊꯕꯛꯁꯤ ꯀꯝꯗꯧꯒꯅꯤ?" ꯅꯨꯄꯥꯗꯨꯅ, "ꯄꯥꯈꯠꯀꯅꯨ, ꯀꯔꯤꯁꯨ ꯇꯧꯔꯣꯏ꯫ ꯑꯩ ꯋꯥ ꯍꯥꯏꯒꯦ ꯇꯥꯎ꯫ ꯅꯈꯣꯏ ꯂꯥꯛꯃꯤꯟꯅꯕꯁꯤꯡꯗꯨꯒꯤ ꯃꯅꯥꯛꯇ ꯆꯠꯁꯤ꯫" ꯂꯥꯡꯂꯦꯟꯅ, "ꯍꯣꯏ ꯄꯥꯕꯨꯡ, ꯃꯗꯨꯅ ꯐꯔꯅꯤ꯫" ꯑꯁꯨꯝꯅ ꯂꯥꯡꯂꯦꯟ ꯑꯃꯗꯤ ꯑꯍꯟ ꯅꯨꯄꯥꯗꯨꯒ ꯄꯨꯟꯅ ꯁꯪ ꯇꯝꯅ ꯂꯥꯛꯏ꯫ ꯃꯕꯥꯅꯤꯅ ꯂꯥꯛꯄ ꯃꯇꯝꯗ ꯅꯥꯀꯟ ꯅꯥꯀꯟꯗ ꯇꯝꯊꯤꯔꯕ ꯁꯕꯗ ꯀꯌꯥ ꯇꯧꯔꯛꯏ꯫ ꯑꯗꯨꯕꯨ ꯂꯥꯡꯂꯦꯟ ꯑꯀꯤꯕꯗꯤ ꯃꯁꯥꯗ ꯄꯣꯛꯇꯦ꯫ ꯁꯣꯝꯗꯅ ꯔꯣꯍꯤꯠ ꯁꯪꯀꯔ ꯃꯕꯥꯅꯤ ꯃꯐꯝꯗꯨꯗ ꯂꯦꯞꯇꯨꯅ ꯑꯗꯨꯃꯛ ꯂꯩꯔꯤ꯫ ꯔꯣꯍꯤꯠꯇꯤ ꯃꯥꯅ ꯂꯦꯞꯂꯝꯕ ꯃꯐꯝ ꯑꯗꯨꯗ ꯑꯗꯨꯃꯛ ꯐꯝꯂꯤ꯫ ꯁꯪꯀꯔꯁꯨ ꯐꯝꯊꯒꯦ ꯇꯧꯕꯒ, "ꯔꯣꯍꯤꯠ, ꯁꯪꯀꯔ, ꯊꯣꯡ ꯍꯥꯡꯉꯣ꯫ ꯀꯔꯤꯒꯤꯅꯣ ꯊꯣꯡ ꯂꯣꯟꯁꯤꯜꯂꯔꯤꯁꯤꯕꯣ? ꯑꯩ ꯌꯥꯝ ꯀꯤꯔꯦ, ꯊꯣꯡꯁꯦ ꯑꯃꯨꯛꯇ ꯍꯥꯡꯕꯤꯌꯨ꯫" ꯁꯪꯀꯔ, ꯔꯣꯍꯤꯠ ꯃꯕꯥꯅꯤꯃꯛ ꯌꯦꯡꯅꯩ꯫ ꯁꯪꯀꯔꯅ, "ꯈꯣꯟꯖꯦꯜꯁꯦ꯫" ꯔꯣꯍꯤꯠꯅ, "ꯑꯟꯖꯂꯤꯒꯤ ꯅꯠꯇ꯭ꯔꯥ?" ꯁꯪꯀꯔꯅ, "ꯃꯥꯅꯤ, ꯑꯟꯖꯂꯤꯒꯤꯅꯤ, ꯑꯗꯨꯗꯤ ꯀꯝꯗꯧꯅꯤ?" ꯔꯣꯍꯤꯠꯅ, "ꯂꯥꯡꯂꯦꯟꯅ ꯃꯈꯣꯏ ꯄꯨꯝꯅꯃꯛꯇꯤ ꯃꯐꯝ ꯑꯁꯤꯗ ꯂꯣꯏꯅ ꯂꯩꯒꯅꯤ, ꯑꯩꯈꯣꯏꯅ ꯎꯕꯗꯤ ꯐꯪꯂꯣꯏ ꯍꯥꯏꯔꯝꯂꯤꯗꯨꯗꯤ?" ꯁꯪꯀꯔꯅ, "ꯑꯗꯨꯗꯤ ꯃꯄꯥꯟꯗ ꯀꯧꯔꯛꯂꯤꯕꯁꯤꯅ ꯀꯝꯗꯧꯕ? ꯊꯣꯡꯗꯨ ꯑꯗꯨꯃꯛ ꯊꯤꯜꯂꯛꯂꯝꯃꯤ꯫ "ꯊꯣꯡ ꯍꯥꯡꯉꯨ ꯍꯥꯏꯕꯅꯦ ꯁꯪꯀꯔ꯫ ꯔꯣꯍꯤꯠ, ꯑꯩ ꯌꯥꯝ ꯀꯤꯔꯦ꯫" ꯁꯪꯀꯔꯅ, "ꯑꯁ ꯚꯥꯏ, ꯑꯟꯖꯂꯤ ꯃꯥꯜꯂꯤꯗ, ꯊꯣꯡꯁꯦ ꯑꯃꯨꯛꯇꯗꯤ ꯍꯥꯡꯈꯤꯁꯤ꯫" ꯔꯣꯍꯤꯠꯅ, "ꯅꯠꯇꯦ ꯚꯥꯏ, ꯊꯣꯡ ꯍꯥꯡꯒꯅꯨ꯫ ꯑꯟꯖꯂꯤ ꯑꯣꯏꯔꯝꯂꯣꯏ꯫ ꯊꯣꯡ ꯑꯁꯦ ꯉꯁꯥꯏ ꯂꯥꯡꯂꯦꯟꯅ ꯂꯣꯟꯁꯤꯜꯂꯝꯕꯅꯦ꯫ ꯑꯩꯈꯣꯏꯅ ꯂꯣꯟꯕꯁꯨ ꯅꯠꯇꯦ꯫ ꯅꯪ ꯃꯨꯟꯅ ꯑꯝꯇ ꯈꯜꯂꯣ꯫" ꯁꯪꯀꯔꯗꯨ ꯔꯣꯍꯤꯠꯀꯤ ꯋꯥꯗꯨꯗ ꯁꯪꯀꯠꯂꯛꯏ꯫ ꯁꯪꯀꯔꯅ, "ꯀꯩꯅꯣ ꯚꯥꯏ, ꯅꯪ ꯍꯥꯏꯁꯦ? ꯑꯟꯖꯂꯤꯁꯦ ꯃꯐꯝꯁꯤꯗꯒꯤ ꯃꯥꯡꯈꯤꯕ ꯅꯠꯇꯦ, ꯑꯁꯣꯝꯒꯤ ꯌꯨꯝꯗꯒꯤ ꯃꯥꯡꯈꯤꯕꯅꯤ꯫ ꯂꯥꯡꯂꯦꯟꯅ ꯍꯥꯏꯔꯒ ꯍꯦꯛꯇ ꯊꯥꯖꯔꯗ꯭ꯔꯣ? ꯚꯨꯠ ꯄ꯭ꯔꯦꯠꯇꯣ ꯅꯪ ꯑꯩꯒꯤ ꯃꯤꯠꯅ ꯎꯕꯁꯨ ꯅꯠꯇꯕꯗ ꯀꯥꯟꯅꯗꯕꯗ ꯃꯤ ꯋꯥꯍꯟꯕꯁꯦ ꯇꯧꯒꯅꯨ꯫ ꯅꯪꯅ ꯊꯣꯡ ꯍꯥꯡꯁꯤ ꯌꯥꯗ꯭ꯔꯕꯁꯨ ꯑꯩꯗꯤ ꯑꯟꯖꯂꯤꯕꯨ ꯆꯪꯉꯛꯅꯕꯒꯤꯗꯃꯛ ꯊꯣꯡꯁꯦ ꯍꯥꯡꯒꯅꯤ꯫" ꯑꯁꯤ ꯍꯥꯏꯗꯨꯅ ꯁꯪꯀꯔ ꯊꯣꯡ ꯇꯝꯅ ꯃꯈꯣꯡ ꯊꯥꯡꯕ ꯍꯧꯏ꯫ ꯔꯣꯍꯤꯠꯅ, "ꯅꯠꯇꯦ ꯁꯪꯀꯔ, ꯅꯪ ꯊꯣꯡꯗꯣ ꯍꯥꯡꯒꯅꯨ꯫" ꯁꯪꯀꯔ ꯔꯣꯍꯤꯠꯅ ꯍꯥꯏꯔꯤꯕꯗꯨ ꯍꯟꯅ ꯐꯥꯎ ꯇꯥꯗꯅ ꯊꯣꯡ ꯇꯝꯅ ꯆꯠꯈ꯭ꯔꯦ꯫ ꯂꯥꯡꯂꯦꯟꯅ ꯈꯥꯖꯤꯜꯂꯝꯕ ꯂꯪ ꯑꯗꯨ ꯍꯦꯛ ꯀꯥꯟꯊꯣꯛꯄꯒ ꯌꯨꯝ ꯃꯅꯨꯡ ꯑꯗꯨꯗ ꯅꯨꯡꯁꯤꯠ ꯀꯟꯅ ꯁꯤꯠꯂꯛꯂꯝꯃꯤ꯫ ꯁꯪꯀꯔꯅ ꯊꯣꯡꯒꯤ ꯄꯅꯥꯗꯨ ꯌꯦꯡꯕꯗ ꯃꯅꯨꯡꯗ ꯂꯣꯟꯗꯨꯅ ꯂꯩꯔꯝꯃꯤ꯫ ꯔꯣꯍꯤꯠꯇ ꯍꯥꯏꯐꯦꯠ ꯋꯥꯔꯧꯕꯒꯤ ꯃꯤꯠꯌꯦꯡ ꯌꯦꯡꯗꯨꯅ ꯊꯣꯡ ꯑꯗꯨ ꯍꯦꯛ ꯍꯥꯡꯗꯣꯛꯄꯒ ꯁꯪꯀꯔꯗꯨ ꯑꯀꯟꯕ ꯅꯨꯡꯁꯤꯠ ꯑꯃꯅ ꯈꯪꯆꯤꯡ ꯆꯤꯡꯁꯤꯟꯈꯤ꯫ ꯁꯪꯀꯔ ꯍꯦꯛ ꯆꯤꯡꯈꯤꯕꯒ ꯊꯣꯡ ꯑꯗꯨꯁꯨ ꯃꯊꯟꯇ ꯈꯪꯂꯣꯟ ꯂꯣꯟꯈꯤ꯫ ꯔꯣꯍꯤꯠ ꯁꯪꯀꯔ ꯆꯤꯡꯈꯤꯕꯗꯨꯗ ꯃꯐꯝꯗꯨꯗꯒꯤ ꯂꯥꯞꯊꯣꯛꯄꯁꯨ ꯉꯝꯗ ꯂꯥꯎꯗꯨꯅ ꯈꯥ ꯆꯤꯛꯂꯒ ꯈꯥꯡꯕ ꯅꯠꯇꯅ ꯎꯄꯥꯏ ꯂꯩꯈꯤꯗꯦ꯫ ꯁꯣꯝꯗꯁꯨ ꯑꯍꯟꯗꯨꯒ ꯂꯥꯡꯂꯦꯟꯒ ꯂꯦꯞꯇꯅ ꯂꯥꯛꯂꯤ꯫ ꯅꯨꯄꯥꯗꯨꯅ, "ꯏꯕꯦꯝꯃ, ꯅꯪꯅ ꯂꯥꯛꯄꯗ ꯅꯈꯣꯡꯗꯨ ꯁꯤꯡꯅ ꯂꯥꯛꯎ, ꯅꯠꯇ꯭ꯔꯕꯗꯤ ꯀꯔꯤꯒꯨꯝꯕ ꯑꯄꯟꯕ ꯄꯤꯔꯛꯂꯕꯗꯤ ꯈꯨꯗꯣꯡꯊꯤꯕ ꯅꯪꯕꯁꯨ ꯌꯥꯏ꯫ ꯈꯣꯟꯖꯦꯜ ꯇꯥꯔꯕꯁꯨ ꯍꯟꯅ ꯌꯦꯡꯂꯨꯒꯅꯨ꯫" ꯂꯥꯡꯂꯦꯟ ꯑꯍꯟꯗꯨꯅ ꯍꯥꯏꯔꯤꯕꯗꯨ ꯃꯨꯟꯅ ꯇꯥꯔꯗꯨꯅ ꯍꯩꯁꯤꯡꯅ ꯂꯥꯛꯂꯝꯃꯤ꯫ ꯁꯪ ꯑꯗꯨ ꯌꯧꯒꯗꯕ ꯈꯖꯤꯛꯇꯪ ꯉꯥꯏꯔꯕ ꯀꯥꯟꯗ ꯂꯥꯡꯂꯦꯟꯕꯨ ꯀꯅꯥꯒꯨꯝꯕ ꯑꯃꯅ ꯀꯧꯔꯛꯄꯗꯧꯅ ꯈꯣꯟꯖꯦꯜ ꯍꯥꯏꯐꯦꯠ ꯇꯥꯈꯤꯕꯗꯨꯗ ꯃꯃꯥꯏꯗꯨ ꯑꯣꯟꯊꯣꯛꯀꯦ ꯇꯧꯕꯗ ꯅꯨꯄꯥꯗꯨꯅ, "ꯏꯕꯦꯝꯃ!" ꯑꯍꯟꯗꯨ ꯂꯥꯎꯔꯝꯂꯒ ꯂꯩꯕꯥꯛ ꯃꯈꯥꯗ ꯎꯞꯂꯒ ꯇꯥꯈꯤ꯫ ꯂꯥꯡꯂꯦꯟ ꯄꯥꯈꯠꯅ ꯑꯍꯟ ꯑꯗꯨꯒꯤ ꯃꯅꯥꯛ ꯆꯦꯟꯁꯤꯜꯂꯤ꯫ "ꯅꯠꯇꯦ, ꯅꯪ ꯍꯧꯖꯤꯛ ꯄꯟꯊꯕ ꯌꯥꯔꯔꯣꯏ꯫ ꯅꯪ ꯁꯪ ꯑꯁꯤꯒꯤ ꯃꯅꯨꯡꯗ ꯆꯪꯉꯨ, ꯑꯗꯨꯒ ꯅꯈꯣꯏꯒꯤ ꯃꯤꯁꯤꯡꯅ ꯂꯩꯔꯤꯕ ꯑꯗꯨꯒꯤ ꯅꯥꯀꯟꯗ ꯎꯄꯨ ꯃꯆꯥ ꯑꯃ ꯂꯩꯔꯝꯒꯅꯤ꯫ ꯃꯗꯨꯒꯤ ꯃꯅꯨꯡꯗ ꯄꯥꯛꯁꯤ ꯑꯃ ꯌꯥꯎꯔꯝꯒꯅꯤ꯫ ꯄꯥꯛꯁꯤꯗꯨꯒꯤ ꯁꯣ ꯑꯗꯨ ꯎꯄꯨ ꯑꯗꯨꯒꯤ ꯃꯈꯥꯗ ꯂꯩꯔꯝꯒꯅꯤ꯫ ꯃꯗꯨ ꯍꯥꯡꯗꯣꯛꯂꯒ ꯊꯥꯖꯒꯤ ꯗꯥꯏꯔꯤ ꯂꯩꯕꯅꯤ꯫ ꯃꯗꯨꯗ ꯐꯣꯇꯣ ꯑꯃ ꯌꯥꯎꯔꯝꯒꯅꯤ꯫ ꯐꯣꯇꯣ ꯑꯗꯨꯅ ꯅꯍꯥꯛꯀꯤ ꯅꯄꯤ ꯇꯥꯍꯜꯂꯨ꯫ ꯃꯇꯝꯗꯨꯗ ꯑꯩ ꯅꯪꯒꯤ ꯅꯅꯥꯛꯇ ꯂꯥꯛꯀꯅꯤ꯫ ꯊꯨꯅ ꯆꯠꯂꯣ, ꯆꯠꯂꯣ!" ꯂꯥꯡꯂꯦꯟ ꯊꯨꯅ ꯍꯧꯒꯠꯇꯨꯅ ꯁꯪꯗꯨ ꯇꯝꯅ ꯆꯦꯟꯖꯠ ꯆꯠꯂꯤ꯫ ꯊꯣꯡꯗꯨ ꯍꯦꯛ ꯍꯥꯡꯗꯣꯛꯄꯒ ꯔꯣꯍꯤꯠ ꯂꯨꯛꯊꯔꯒ ꯀꯞꯇꯨꯅ ꯂꯩꯔꯝꯃꯤ꯫ ꯂꯥꯡꯂꯦꯟꯅ, "ꯔꯣꯍꯤꯠ!" ꯔꯣꯍꯤꯠ ꯂꯥꯡꯂꯦꯟꯒꯤ ꯈꯣꯟꯖꯦꯜꯗꯨ ꯇꯥꯕꯗ ꯃꯃꯥꯏ ꯅꯣꯟꯈꯠꯂꯛꯏ꯫ ꯑꯗꯨꯒ ꯄ꯭ꯔꯞ ꯄ꯭ꯔꯞ ꯆꯦꯟꯁꯤꯜꯂꯛꯇꯨꯅ ꯔꯣꯍꯤꯠꯅ, "ꯂꯥꯡꯂꯦꯟ, ꯑꯩꯈꯣꯏ ꯍꯧꯖꯤꯛ ꯀꯩꯗꯧꯒꯅꯤ? ꯁꯪꯀꯔꯁꯨ ꯃꯐꯝꯁꯤꯗꯩ ꯃꯥꯡꯈ꯭ꯔꯦ꯫ ꯅꯪꯅ ꯑꯃꯗꯤ ꯑꯩꯅ ꯍꯥꯏꯕ ꯋꯥ ꯇꯥꯕꯤꯗꯕꯤꯗ ꯃꯥ ꯆꯠꯈ꯭ꯔꯦ꯫" ꯂꯥꯡꯂꯦꯟꯅ, "ꯔꯣꯍꯤꯠ, ꯀꯩꯁꯨ ꯈꯟꯒꯅꯨ꯫ ꯍꯧꯖꯤꯛ ꯃꯈꯣꯏ ꯀꯔꯤꯁꯨ ꯊꯣꯏꯗꯣꯛꯄ ꯇꯧꯈꯤꯔꯣꯏ꯫ ꯂꯥꯛꯑꯣ꯫" ꯔꯣꯍꯤꯠꯁꯨ ꯂꯥꯡꯂꯦꯟꯅ ꯂꯥꯛꯑꯣ ꯍꯥꯏꯕꯗꯨꯗ ꯃꯇꯨꯡ ꯏꯟꯅꯗꯨꯅ ꯂꯥꯛꯏ꯫ ꯂꯥꯡꯂꯦꯟꯅꯁꯨ ꯑꯍꯟꯗꯨꯅ ꯍꯥꯏꯔꯛꯄ ꯈꯨꯗꯤꯡꯃꯛ ꯔꯣꯍꯤꯠꯇ ꯇꯝꯂꯝꯃꯤ꯫ ꯂꯥꯡꯂꯦꯟꯗꯤ ꯃꯈꯣꯏꯒꯤ ꯃꯤꯁꯤꯡꯅ ꯂꯩꯔꯤꯕ ꯃꯐꯝꯗꯨ ꯃꯍꯥꯛ ꯏꯙꯧꯅ ꯇꯥꯛꯄꯤꯔꯛꯄꯅꯤꯅ ꯈꯪꯏ꯫ ꯑꯗꯨꯅ ꯅꯥꯀꯟꯗꯨꯗ ꯎꯄꯨ ꯑꯗꯨ ꯊꯤꯔꯤ꯫ ꯎꯄꯨ ꯑꯆꯧꯕ ꯑꯃꯒꯤ ꯃꯅꯥꯛꯇ ꯌꯥꯝ ꯐꯖꯔꯕ ꯎꯄꯨ ꯃꯆꯥ ꯑꯃ ꯂꯩꯔꯤꯕꯗꯨ ꯎꯔꯦ꯫ ꯔꯣꯍꯤꯠꯅ ꯎꯄꯨ ꯑꯗꯨ ꯄꯥꯏꯒꯦꯅ ꯇꯧꯔꯨꯕꯗ ꯔꯣꯍꯤꯠ ꯁꯥꯐꯨ ꯀꯟꯅ ꯍꯨꯝꯗꯣꯛꯂꯛꯇꯨꯅ ꯃꯐꯝ ꯑꯗꯨꯗꯒꯤ ꯐꯅ ꯌꯥꯝ ꯁꯥꯡꯅ ꯄꯥꯏꯊꯣꯛꯇꯨꯅ ꯇꯥꯏ꯫ ꯐꯛꯂꯥꯡꯗ ꯌꯩꯁꯤꯟꯈꯤꯕꯗꯨꯗ ꯔꯣꯍꯤꯠ ꯁꯣꯔ ꯊꯤꯡꯕꯗꯧꯅ ꯃꯁꯥꯗꯨ ꯆꯩꯅꯥ ꯐꯥꯎꯔꯗꯨꯅ ꯉꯥꯏꯍꯥꯛ ꯆꯩꯅꯥ ꯈꯥꯡꯉꯤ꯫ ꯂꯥꯡꯂꯦꯟ ꯔꯣꯍꯤꯠꯅ ꯇꯨꯈꯤꯕꯗꯨꯗ ꯄꯥꯈꯠꯇꯨꯅ ꯃꯥꯁꯨ ꯔꯣꯍꯤꯠꯀꯤ ꯃꯅꯥꯛꯇ ꯆꯦꯟꯁꯤꯜꯂꯛꯏ꯫ ꯂꯥꯡꯂꯦꯟꯅ, "ꯔꯣꯍꯤꯠ, ꯔꯣꯍꯤꯠ, ꯅꯪ ꯀꯩꯁꯨꯝ ꯇꯧꯗꯕ꯭ꯔꯥ?" ꯔꯣꯍꯤꯠꯅ, "ꯑꯩ ꯀꯩꯁꯨ ꯇꯧꯗꯦ ꯂꯥꯡꯂꯦꯟ꯫ ꯆꯠꯂꯣ, ꯃꯇꯝꯁꯦ ꯍꯧꯖꯤꯟꯈ꯭ꯔꯅꯤ꯫" ꯂꯥꯡꯂꯦꯟ ꯔꯣꯍꯤꯠꯀꯤ ꯋꯥꯗꯨꯗ ꯇꯞꯅ ꯍꯧꯒꯠꯂꯛꯇꯨꯅ ꯎꯄꯨ ꯑꯗꯨꯒꯤ ꯃꯅꯥꯛ ꯇꯝꯅ ꯂꯥꯛꯏ꯫ ꯃꯃꯤꯠ ꯑꯗꯨ ꯆꯦꯖꯦꯠ ꯎꯏꯁꯤꯟꯗꯨꯅ ꯏꯙꯧꯕꯨ ꯅꯤꯡꯖꯗꯨꯅ ꯎꯄꯨꯗꯨ ꯄꯥꯏꯒꯦ ꯇꯧꯕꯗ ꯔꯣꯍꯤꯠ ꯈꯪꯂꯥꯎ ꯂꯥꯎꯔꯛꯏ꯫ ꯂꯥꯡꯂꯦꯟꯁꯨ ꯃꯈꯨꯠꯇꯨ ꯐꯠ ꯍꯟꯖꯤꯜꯂꯛꯇꯨꯅ ꯔꯣꯍꯤꯠꯇ ꯌꯦꯡꯂꯛꯏ, ꯑꯗꯨꯕꯨ ꯔꯣꯍꯤꯠꯇꯤ ꯃꯆꯤ ꯂꯦꯡꯗꯅ ꯑꯗꯨꯃꯛ ꯂꯩꯔꯝꯃꯤ꯫ ꯎꯄꯨꯔꯣꯝꯗ ꯑꯃꯨꯛ ꯑꯣꯟꯁꯤꯜꯂꯛꯇꯨꯅ ꯇꯞꯅ ꯄꯥꯏꯕꯗ ꯀꯔꯤꯁꯨ ꯇꯧꯔꯛꯇ꯭ꯔꯦ꯫ ꯎꯄꯨꯗꯨ ꯈꯔ ꯆꯤꯡꯊꯣꯛꯂꯒ ꯊꯝꯃꯤ꯫ ꯎꯄꯨꯗꯨ ꯍꯥꯡꯗꯣꯛꯂꯨꯕꯗ ꯌꯥꯝꯅꯁꯨ ꯆꯥꯎꯗꯕ ꯄꯥꯛꯁꯤ ꯑꯃ ꯂꯩꯕꯗꯨ ꯎꯔꯦ꯫ ꯄꯥꯛꯁꯤꯗꯨ ꯂꯧꯊꯣꯔꯛꯇꯨꯅ ꯔꯣꯍꯤꯠꯀꯤ ꯃꯅꯥꯛ ꯇꯝꯅ ꯂꯥꯛꯏ꯫ ꯄꯥꯛꯁꯤꯗꯨ ꯍꯥꯡꯒꯦ ꯇꯧꯕꯗ ꯁꯣ ꯂꯣꯟꯗꯨꯅ ꯂꯩꯔꯝꯃꯤ꯫ ꯁꯣ ꯑꯃꯨꯛ ꯊꯤꯕ ꯎꯄꯨꯗꯨꯒꯤ ꯃꯅꯥꯛ ꯇꯝꯅ ꯂꯥꯛꯄꯗ ꯄꯥꯛꯁꯤꯗꯨ ꯂꯦꯡꯉꯛꯄꯗꯧꯅ ꯇꯧꯏ꯫ ꯔꯣꯍꯤꯠ ꯃꯇꯧꯗꯨ ꯎꯕꯗ ꯈꯪꯄ꯭ꯔꯦꯛ ꯈꯪꯏ꯫ ꯂꯥꯡꯂꯦꯟꯁꯨ ꯈꯣꯟꯖꯦꯜ ꯑꯃ ꯇꯥꯈꯤꯕꯗꯨꯗ ꯃꯃꯥꯏꯗꯨ ꯂꯩꯊꯣꯔꯛꯏ꯫ ꯔꯣꯍꯤꯠ ꯃꯁꯥꯗꯨ ꯇꯥꯁꯤꯜꯂꯒ ꯄꯥꯛꯁꯤꯗꯨꯗ ꯌꯦꯡꯂꯝꯕ ꯑꯗꯨꯗ ꯂꯥꯡꯂꯦꯟꯅ, "ꯀꯩꯗꯧꯔꯦ?" ꯔꯣꯍꯤꯠꯅ ꯂꯥꯡꯂꯦꯟꯅ ꯀꯧꯔꯛꯄꯗꯨꯗ ꯈꯪꯄ꯭ꯔꯦꯛ ꯈꯪꯂꯗꯨꯅ, "ꯍꯥ? ꯀꯩꯁꯨ ꯇꯧꯗꯦ꯫" ꯂꯥꯡꯂꯦꯟꯗꯨ ꯑꯃꯨꯛ ꯍꯥꯟꯅꯒꯨꯝ ꯆꯪꯈ꯭ꯔꯦ꯫ ꯁꯣꯗꯨ ꯃꯆꯥ ꯑꯣꯏꯕꯅꯤꯅ ꯃꯩꯒ ꯃꯝꯃꯦ, ꯊꯤꯕ ꯄꯥꯛ ꯐꯪꯂꯝꯗꯦ꯫ ꯃꯈꯨꯠꯇꯨꯅ ꯃꯐꯝ ꯁꯨꯅ ꯃꯥꯔꯛꯄꯗ ꯐꯪꯗ꯭ꯔꯕꯗꯨꯗ ꯎꯄꯥꯏ ꯂꯩꯇ꯭ꯔꯗꯨꯅ ꯔꯣꯍꯤꯠꯀꯤ ꯃꯅꯥꯛꯇ ꯆꯦꯟꯁꯤꯜꯂꯛꯏ꯫ ꯂꯥꯡꯂꯦꯟꯅ, "ꯔꯣꯍꯤꯠ, ꯁꯣꯗꯨ ꯊꯤꯕ ꯐꯪꯗ꯭ꯔꯦ꯫ ꯅꯪꯒꯤ ꯐꯣꯟꯗꯨꯗꯤ?" "ꯑꯩꯒꯤꯗꯤ ꯇꯥꯍꯧꯔꯦ꯫ ꯅꯪꯒꯤ ꯌꯥꯎꯔꯗꯤ ꯑꯝꯇ ꯄꯤꯔꯛꯑꯣ꯫" ꯔꯣꯍꯤꯠꯅ, "ꯍꯣꯏꯁꯦ, ꯊꯨꯅ ꯇꯧꯔꯛꯑꯣ, ꯃꯇꯝꯁꯤ ꯌꯥꯔꯛꯇ꯭ꯔꯦ꯫ ꯑꯍꯟꯗ ꯁꯣꯏꯗꯅ ꯈꯨꯗꯣꯡꯊꯤꯕ ꯅꯪꯂꯝꯕ ꯇꯥꯔꯦ꯫" ꯂꯥꯡꯂꯦꯟꯁꯨ ꯊꯨꯅ ꯔꯣꯍꯤꯠꯇꯒꯤ ꯐꯣꯟꯗꯨ ꯂꯧꯗꯨꯅ ꯐ꯭ꯂꯥꯁ ꯊꯥꯜꯂꯒ ꯎꯄꯨ ꯃꯅꯨꯡꯗꯨꯗ ꯀꯣꯏꯌꯦꯡ ꯌꯦꯡꯂꯤ꯫ ꯃꯊꯛ ꯃꯈꯥ ꯁꯤꯟ ꯊꯨꯡꯅ ꯌꯦꯡꯂꯕ ꯃꯇꯨꯡꯗ ꯈ꯭ꯋꯥꯏ ꯃꯈꯥ ꯏꯊꯪ ꯊꯪꯕꯗ ꯅꯥꯀꯟꯒꯤ ꯎꯕꯥꯛꯇꯨꯗ ꯆꯦ ꯑꯉꯧꯕ ꯑꯃꯅ ꯅꯞꯁꯤꯟꯗꯨꯅ ꯂꯩꯕ ꯎꯔꯛꯏ꯫ ꯆꯦꯗꯨꯒꯤ ꯃꯅꯨꯡꯗ ꯀꯔꯤꯒꯨꯝꯕ ꯑꯃꯁꯨ ꯃꯅꯨꯡꯗ ꯂꯩꯕ ꯃꯥꯜꯂꯤ꯫ ꯆꯦꯗꯨ ꯐꯠ ꯂꯧꯊꯣꯛꯄꯗꯗꯤ ꯁꯣ ꯃꯆꯥ ꯑꯃ ꯅꯞꯁꯤꯟꯗꯨꯅ ꯂꯩꯔꯝꯃꯤ꯫ ꯂꯥꯡꯂꯦꯟꯅ ꯁꯣ ꯑꯗꯨ ꯎꯕꯗ ꯃꯣꯃꯣꯟ ꯅꯣꯛꯂꯗꯨꯅ ꯂꯧꯊꯣꯛꯂꯒ ꯔꯣꯍꯤꯠꯀꯤ ꯃꯅꯥꯛ ꯇꯝꯅ ꯆꯦꯟꯁꯤꯜꯂꯛꯏ꯫ ꯔꯣꯍꯤꯠꯅ, "ꯂꯩꯔꯕ꯭ꯔꯥ?" ꯂꯥꯡꯂꯦꯟꯅ, "ꯎꯝ, ꯂꯩꯔꯦ꯫" ꯔꯣꯍꯤꯠ, "ꯑꯗꯨꯗꯤ ꯍꯥꯡꯅꯕ ꯇꯧꯔꯣ꯫" ꯂꯥꯡꯂꯦꯟꯅ, "ꯍꯣꯏ꯫" ꯂꯥꯡꯂꯦꯟꯅ ꯄꯥꯛꯁꯤ ꯑꯗꯨꯒꯤ ꯃꯅꯥꯛꯇ ꯈꯨꯔꯨ ꯀꯨꯟꯗꯨꯅ ꯐꯝꯊꯔꯛꯇꯨꯅ ꯃꯃꯤꯠ ꯎꯏꯁꯤꯜꯂꯒ ꯃꯆꯤꯟꯗ ꯏꯕꯨꯙꯧ ꯁꯣꯜꯂꯗꯨꯅ ꯄꯥꯛꯁꯤ ꯇꯝꯅ ꯁꯣ ꯍꯥꯡꯒꯗꯕꯒꯤ ꯃꯈꯨꯠꯇꯨ ꯇꯤꯡꯊꯣꯔꯛꯏ꯫ ꯄꯥꯛꯁꯤꯒꯤ ꯁꯣꯗꯨ ꯍꯦꯛ ꯄꯥꯏꯒꯦ ꯇꯧꯕꯒ ꯊꯣꯡꯗꯨ ꯊꯤꯜꯂꯛꯂꯝꯃꯤ꯫ ꯂꯥꯡꯂꯦꯟ ꯔꯣꯍꯤꯠ ꯈꯪꯄ꯭ꯔꯦꯛ ꯈꯪꯂꯗꯨꯅ ꯑꯅꯤꯃꯛ ꯊꯣꯡꯗꯨꯗ ꯌꯦꯡꯂꯛꯏ꯫ ꯔꯣꯍꯤꯠꯅ, "ꯀꯅꯥ ꯑꯣꯏꯔꯖꯥꯠꯅꯣ?" ꯂꯥꯡꯂꯦꯟꯅ, "ꯈꯪꯗꯤꯌꯦ, ꯀꯅꯥ ꯑꯣꯏꯔꯖꯥꯠꯅꯣ?" ꯔꯣꯍꯤꯠꯅ, "ꯍꯥꯡꯂꯒ ꯌꯦꯡꯂꯁꯤꯔꯥ?" ꯂꯥꯡꯂꯦꯟꯅ, "ꯍꯥꯡꯒꯅꯨ꯫ ꯃꯁꯤ ꯍꯥꯡꯉꯨꯕꯗ ꯐꯠꯇꯕ ꯊꯣꯛꯄꯁꯨ ꯌꯥꯏ꯫" ꯂꯥꯡꯂꯦꯟꯒꯤ ꯋꯥꯗꯨꯗ ꯔꯣꯍꯤꯠꯁꯨ ꯇꯨꯃꯤꯟꯅ ꯊꯣꯡꯂꯣꯝꯗ ꯌꯦꯡꯗꯨꯅ ꯂꯩꯔꯝꯃꯤ꯫ ꯉꯥꯏꯍꯥꯛ ꯑꯃꯨꯛ ꯇꯨꯃꯤꯟꯅ ꯂꯩꯈꯤꯔꯝꯃꯤ꯫ ꯇꯨꯃꯤꯟꯅ ꯂꯩꯈꯤꯕꯗꯨꯗ ꯂꯥꯡꯂꯦꯟ ꯔꯣꯍꯤꯠ ꯄꯥꯛꯁꯤ ꯑꯗꯨꯗ ꯑꯃꯨꯛ ꯃꯃꯥꯏ ꯂꯩꯁꯤꯜꯂꯛꯏ꯫ ꯂꯥꯡꯂꯦꯟꯅ ꯄꯥꯛꯁꯤ ꯑꯗꯨꯒꯤ ꯃꯅꯥꯛꯇ ꯑꯃꯨꯛ ꯆꯦꯟꯁꯤꯜꯂꯛꯇꯨꯅ ꯍꯥꯡꯒꯦꯅ ꯁꯣ ꯑꯗꯨ ꯊꯤꯟꯒꯦ ꯑꯃꯨꯛ ꯇꯧꯕꯗ ꯌꯥꯝꯅ ꯇꯞꯅ ꯅꯨꯄꯤ ꯑꯃꯅ ꯅꯣꯛꯄꯒꯤ ꯈꯣꯟꯖꯦꯜ ꯇꯥꯔꯝꯃꯤ꯫ ꯔꯣꯍꯤꯠ ꯂꯥꯡꯂꯦꯟꯒꯤ ꯃꯅꯥꯛ ꯆꯪꯁꯤꯟꯗꯨꯅ "ꯑꯗꯨꯝ ꯍꯥꯡꯉꯣ" ꯍꯥꯏꯗꯨꯅ ꯏꯪꯒꯤꯠ ꯄꯤ꯫ ꯂꯥꯡꯂꯦꯟꯁꯨ ꯔꯣꯍꯤꯠꯅ ꯍꯥꯏꯕꯗꯨꯗ ꯃꯁꯥꯗꯨ ꯏꯄꯥ ꯄꯥꯈꯠꯇꯨꯅ ꯊꯨꯅ ꯍꯥꯡꯅꯕ ꯍꯣꯠꯅꯩ꯫ ꯊꯨꯅ ꯍꯥꯡꯅꯕ ꯍꯣꯠꯅꯕꯗ ꯄꯥꯏꯔꯤꯕ ꯁꯣ ꯑꯗꯨ ꯐꯠ ꯐꯠ ꯄꯪꯅꯥꯟꯗ ꯅꯥꯟꯊꯣꯛꯏ꯫ ꯁꯣ ꯃꯆꯤꯟꯗꯨ ꯊꯤꯡꯖꯤꯟꯕ ꯌꯧꯗꯣꯔꯀꯥꯟꯗ ꯑꯃꯨꯛ ꯁꯣ ꯑꯗꯨ ꯃꯈꯥꯗ ꯇꯥꯈꯤ꯫ ꯂꯥꯡꯂꯦꯟ ꯁꯣ ꯑꯗꯨ ꯑꯃꯝꯕꯗꯨꯗ ꯃꯥꯗꯨꯅ ꯀꯣꯏꯊꯤ ꯊꯤꯔꯝꯃꯤ꯫ ꯑꯗꯨꯕꯨ ꯐꯪꯕ ꯀꯧꯕꯗꯤ ꯂꯩꯇꯦ꯫ "ꯔꯣꯍꯤꯠ, ꯅꯪ ꯐꯣꯟꯗꯣ ꯑꯝꯇ ꯀꯥꯞꯄꯛꯑꯣ, ꯁꯣ ꯊꯤꯕ ꯈꯪꯗ꯭ꯔꯦ꯫" ꯂꯥꯡꯂꯦꯟꯅ ꯍꯥꯏꯔꯤꯕꯗꯨ ꯔꯣꯍꯤꯠ ꯈꯨꯝꯃꯛꯇꯦ꯫ ꯑꯃꯨꯛꯀꯁꯨ ꯍꯥꯏ, ꯈꯨꯝꯃꯛꯇꯕꯗꯨꯗ ꯉꯁꯥꯏ ꯔꯣꯍꯤꯠꯅ ꯃꯥꯒꯤ ꯃꯅꯥꯛꯇ ꯂꯦꯞꯈꯤꯕ ꯑꯗꯨꯋꯥꯏꯗ ꯃꯈꯨꯠꯇꯨꯅ ꯃꯥꯔꯒ ꯌꯦꯡꯉꯤ꯫ ꯑꯗꯨꯕꯨ ꯔꯣꯍꯤꯠ ꯂꯩꯕ ꯊꯦꯡꯅꯔꯝꯗꯦ꯫ ꯂꯥꯡꯂꯦꯟ ꯔꯣꯍꯤꯠ ꯂꯩꯕ ꯊꯦꯡꯅꯗꯕꯗꯨꯗ ꯀꯤꯔꯝꯗꯕꯗꯨ ꯄꯥꯈꯠꯄꯒ ꯀꯤꯕꯒ ꯃꯄꯤ ꯇꯥꯅ ꯀꯞꯄꯛꯏ꯫ ꯇꯥꯟꯖꯥꯗꯨꯗ, "ꯊꯥꯔꯣꯏ, ꯂꯦꯝꯅ ꯈꯛ ꯊꯥꯔꯣꯏ꯫ ꯅꯈꯣꯏꯅ ꯑꯩꯕꯨ ꯎꯁꯤꯠꯇꯕꯗꯒꯤ ꯑꯩꯒꯤ ꯏꯄꯣꯠꯄꯨꯁꯨ ꯅꯈꯣꯏꯅ ꯅꯈꯨꯠ ꯊꯤꯡꯖꯤꯜꯂꯛꯄ ꯑꯗꯨ ꯑꯣꯏꯔꯕꯗꯤ ꯑꯩꯅ ꯅꯈꯣꯏꯕꯨ ꯂꯦꯝꯅ ꯈꯛ ꯊꯥꯔꯣꯏ꯫" ꯂꯥꯡꯂꯦꯟ ꯃꯥꯏꯀꯩ ꯈꯪꯗꯅ ꯂꯥꯎꯔꯛꯂꯤꯕ ꯍꯥꯏꯔꯛꯂꯤꯕ ꯋꯥꯗꯨ ꯇꯥꯕꯗ ꯂꯥꯡꯂꯦꯟ ꯀꯤꯕ ꯄꯥꯈꯠꯄ ꯄꯨꯝꯕ ꯃꯃꯤꯠꯇꯨ ꯆꯦꯖꯠ ꯎꯏꯁꯤꯜꯂꯗꯨꯅ ꯁꯣꯔꯗꯨ ꯁꯥꯡꯅ ꯍꯣꯟꯊꯔꯗꯨꯅ, "ꯑꯩꯈꯣꯏꯅ ꯅꯉꯣꯟꯗ ꯑꯀꯥꯏꯕ ꯀꯔꯤꯁꯨ ꯇꯧꯈꯤꯗꯦ꯫ ꯑꯗꯨꯒ ꯀꯔꯤꯒꯤꯗꯃꯛ ꯅꯪꯅ ꯑꯩꯈꯣꯏꯕꯨ ꯑꯁꯨꯛ ꯂꯥꯛꯅꯔꯤꯕ? ꯅꯪꯒꯤ ꯄꯦꯟꯗꯕ ꯀꯌꯥꯗꯨ ꯑꯩꯉꯣꯟꯗ ꯍꯥꯏꯌꯨ꯫ ꯑꯩꯅ ꯅꯪꯒꯤꯗꯃꯛ ꯁꯣꯏꯗꯅ ꯅꯤꯡꯕ ꯊꯨꯡꯍꯟꯒꯅꯤ꯫ ꯑꯩꯈꯣꯏꯕꯨ ꯑꯋꯥꯕ ꯄꯤꯕꯤꯒꯅꯨ꯫ ꯅꯉꯣꯟꯗ ꯑꯩꯈꯣꯏꯅ ꯀꯔꯤꯁꯨ ꯂꯥꯟꯈꯤꯕ ꯂꯩꯇꯦ꯫ ꯅꯪꯒꯤ ꯑꯄꯥꯝꯕꯗꯨ ꯍꯥꯏꯌꯨ꯫" ꯉꯁꯥꯏ ꯃꯈꯩ ꯁꯤꯠꯂꯝꯕ ꯅꯨꯡꯁꯤꯠ ꯉꯪꯂꯝꯕ ꯑꯗꯨ ꯆꯞ ꯂꯦꯞꯈꯤ꯫ ꯑꯗꯨꯕꯨ ꯂꯥꯡꯂꯦꯟ ꯃꯃꯤꯠꯇꯤ ꯄꯥꯡꯊꯣꯔꯛꯇꯦ꯫ ꯈ꯭ꯋꯥꯏꯗꯒꯤ ꯃꯝꯕ ꯖꯒꯥ ꯀꯥꯆꯤꯟ ꯑꯃꯗ ꯃꯃꯤ ꯁꯥꯃꯤ ꯃꯨꯁꯤꯟ ꯃꯨꯕ ꯃꯩꯈꯨ ꯑꯣꯏ ꯀꯩ ꯑꯣꯏ ꯇꯧꯕ ꯃꯤꯒꯤ ꯁꯕꯥꯟꯒꯨꯝꯅ ꯃꯃꯤ ꯁꯥꯃꯤ ꯊꯣꯛꯂꯛꯇꯨꯅ ꯈꯣꯟꯖꯦꯜ ꯑꯅꯤ ꯊꯣꯛꯅ ꯑꯁꯥꯎꯕꯒꯤ ꯃꯇꯧꯒꯨꯝ ꯍꯥꯏꯔꯛꯏ, "ꯅꯈꯣꯏꯅ ꯑꯩꯉꯣꯟꯗ ꯑꯀꯥꯏꯕ ꯀꯔꯤꯁꯨ ꯄꯤꯈꯤꯕ ꯂꯩꯇꯦ꯫ ꯑꯗꯨꯕꯨ ꯑꯩꯅ ꯃꯐꯝ ꯑꯁꯤꯗ ꯂꯥꯛꯄ ꯃꯤ ꯈꯨꯗꯤꯡꯃꯛꯇꯤ ꯂꯦꯝꯅ ꯊꯥꯔꯣꯏ꯫" "ꯃꯗꯨꯅ ꯅꯪꯒꯤ ꯀꯔꯤ ꯄꯥꯟꯗꯝꯅꯣ? ꯀꯔꯤꯁꯨ ꯈꯪꯖꯗꯕ ꯑꯩꯈꯣꯏꯕꯨ ꯅꯪꯅ ꯑꯗꯨꯝꯅ ꯂꯥꯛꯅꯕꯤꯔꯤꯕ?" "ꯑꯩ ꯅꯈꯣꯏꯒꯤ ꯋꯥ ꯇꯥꯔꯣꯏ꯫ ꯑꯩꯒꯤ ꯄꯥꯟꯗꯝꯗꯤ ꯃꯐꯝꯁꯤꯗ ꯂꯥꯛꯄ ꯃꯤ ꯈꯨꯗꯤꯡꯃꯛ ꯑꯩꯅ ꯑꯃꯠꯇ ꯂꯦꯝꯅ ꯊꯥꯔꯣꯏ, ꯃꯁꯤ ꯈꯛꯇꯅꯤ꯫ ꯑꯗꯨꯒ ꯅꯈꯣꯏꯅ ꯑꯩꯒꯤ ꯄꯣꯠꯄꯨꯁꯨ ꯁꯣꯛꯄ, ꯅꯈꯣꯏꯅ ꯑꯩꯕꯨꯁꯨ ꯃꯥꯡꯅꯕ ꯁꯤꯜꯂꯛꯄ, ꯅꯈꯣꯏꯅ ꯑꯩꯕꯨ ꯃꯥꯡꯅꯕ ꯁꯤꯜꯂꯤꯕꯗꯣ ꯀꯩꯗꯧꯅꯨꯡꯗꯁꯨ ꯑꯣꯏꯊꯣꯛꯂꯣꯏ꯫" ꯑꯁꯤ ꯍꯥꯏꯔꯝꯂꯒ ꯃꯐꯝꯗꯨꯗꯒꯤ ꯑꯀꯟꯕ ꯅꯨꯡꯁꯤꯠ ꯑꯃꯒ ꯂꯣꯏꯅꯅ ꯃꯐꯝꯗꯨꯗꯒꯤ ꯊꯨꯅ ꯄꯥꯏꯊꯣꯛꯈꯤ꯫ ꯂꯥꯡꯂꯦꯟ ꯃꯈꯥ ꯇꯥꯅ ꯋꯥ ꯍꯪꯕ ꯅꯪꯍꯧꯗ꯭ꯔꯦ꯫ ꯂꯥꯡꯂꯦꯟꯗꯨ ꯉꯁꯥꯏ ꯃꯈꯩ ꯃꯃꯤꯠ ꯎꯏꯁꯤꯜꯂꯝꯕ ꯑꯗꯨ ꯇꯞꯅ ꯄꯥꯡꯊꯣꯔꯛꯇꯨꯅ ꯐꯝꯊꯔꯛꯂꯒ ꯃꯁꯥꯗꯨ ꯁꯣꯔ ꯁꯥꯡꯅ ꯁꯥꯡꯅ ꯍꯣꯜꯂꯤ꯫ ꯃꯃꯥꯏꯗꯨꯁꯨ ꯍꯨꯃꯥꯡ ꯉꯥꯛꯇ ꯉꯥꯏꯈ꯭ꯔꯦ꯫ ꯂꯥꯡꯂꯦꯟ ꯊꯤꯟꯊꯕ ꯇꯧꯗꯅ ꯁꯣꯗꯨ ꯑꯃꯨꯛ ꯅꯤꯡꯁꯤꯡꯂꯛꯇꯨꯅ ꯉꯁꯥꯏ ꯁꯣ ꯇꯥꯈꯤꯕ ꯃꯐꯝꯗꯨ ꯃꯥꯗꯨꯅ ꯀꯣꯏꯊꯤ ꯊꯤꯔꯤ꯫ ꯀꯣꯟꯅꯊꯪꯗ ꯈꯔ ꯂꯥꯞꯇꯛꯅ ꯁꯣꯗꯨ ꯊꯦꯡꯅꯔꯦ꯫ ꯂꯥꯡꯂꯦꯟꯗꯨ ꯁꯣ ꯐꯪꯕꯗꯨꯗ ꯍꯔꯥꯎꯔꯗꯨꯅ ꯁꯣꯗꯨ ꯍꯥꯡꯕ ꯍꯧꯏ꯫ ꯍꯟꯗꯛꯇꯤ ꯁꯣꯗꯨ ꯍꯦꯛ ꯊꯤꯡꯖꯤꯟꯕꯒ ꯆꯞ ꯆꯥꯅꯈꯤ꯫ ꯂꯥꯡꯂꯦꯟ ꯃꯁꯥꯗꯨ ꯈꯔ ꯁꯥꯐꯔꯝꯃꯤ꯫ ꯊꯨꯅꯃꯛ ꯍꯥꯡꯗꯣꯛꯇꯨꯅ ꯌꯦꯡꯕꯗꯗꯤ ꯌꯥꯝ ꯄꯤꯛꯇꯛ ꯇꯧꯕ, ꯌꯥꯝ ꯂꯤꯔꯕ ꯗꯥꯏꯔꯤ ꯑꯃ ꯄꯤꯡ ꯃꯆꯨꯒꯤ ꯔꯨꯃꯥꯜ ꯑꯃꯅ ꯅꯥꯟꯅ ꯌꯣꯝꯗꯨꯅ ꯑꯍꯟꯕꯒꯨꯝ ꯂꯩꯔꯝꯂꯤ꯫ ꯂꯥꯡꯂꯦꯟ ꯐꯤꯗꯨ ꯍꯥꯏꯗꯣꯛꯂꯒ ꯉꯁꯥꯏ ꯑꯍꯟꯗꯨꯅ ꯍꯥꯏꯔꯛꯄ ꯐꯣꯇꯣꯗꯨ ꯅꯤꯡꯁꯤꯡꯂꯛꯏ꯫ ꯂꯥꯡꯂꯦꯟ ꯊꯤꯟꯊꯕ ꯇꯧꯗꯅ ꯗꯥꯏꯔꯤ ꯑꯗꯨ ꯐꯀꯠꯄꯒ ꯑꯍꯥꯟꯕ ꯂꯩꯃꯥꯏꯗꯨꯗ ꯐꯣꯇꯣ ꯑꯃ ꯎꯞꯁꯤꯟꯗꯨꯅ ꯌꯥꯎꯔꯝꯃꯤ꯫ ꯂꯥꯡꯂꯦꯟ ꯃꯪꯒ ꯃꯝꯕꯅꯦ, ꯄꯥꯈꯠꯄꯒ ꯀꯩꯒ ꯐꯣꯇꯣꯗꯨ ꯃꯃꯥꯏ ꯐꯠ ꯂꯩꯊꯣꯛꯏ꯫ ꯑꯉꯛꯄꯅꯤ, ꯐꯣꯇꯣꯗꯨ ꯑꯣꯟꯊꯣꯔꯛꯄꯒ ꯐꯣꯇꯣꯗꯨ ꯑꯃꯝꯕ ꯃꯔꯛꯇꯨꯗ ꯃꯌꯦꯛ ꯁꯦꯡꯅ ꯎꯔꯛꯏ꯫ ꯂꯥꯡꯂꯦꯟ ꯐꯣꯇꯣꯗ ꯌꯥꯎꯔꯤꯕ ꯃꯤꯁꯛꯇꯨ ꯃꯍꯥꯛ ꯎꯈ꯭ꯔꯒꯨꯝꯗꯤ ꯇꯧꯈ꯭ꯔꯦ꯫ ꯁꯨꯝ ꯈꯜꯂꯛꯄꯗ ꯈꯪꯅꯤꯡ ꯅꯤꯡꯁꯤꯡꯂꯛꯏ꯫ ꯐꯣꯇꯣꯗ ꯌꯥꯎꯔꯤꯕ ꯅꯨꯄꯥꯗꯨ ꯃꯍꯥꯛꯀꯤ ꯃꯃꯥꯡꯗ ꯇꯣꯏꯅ ꯎꯈꯤꯕ ꯃꯤꯁꯛꯅꯤ꯫ ꯑꯗꯨꯁꯨ ꯃꯃꯤ ꯁꯥꯃꯤꯒꯨꯝ ꯃꯍꯥꯛꯄꯨ, "ꯂꯥꯛꯂꯣ, ꯑꯩꯒꯤ ꯑꯋꯥꯕ ꯈꯨꯜꯒꯤ ꯑꯋꯥꯕꯁꯦ ꯀꯣꯛꯍꯜꯂꯔꯣ ꯂꯥꯛꯂꯣ" ꯑꯁꯤ ꯍꯥꯏꯗꯨꯅ ꯏꯇꯠ ꯇꯠꯇꯅ ꯀꯧꯔꯛꯈꯤꯕꯅꯤ꯫ ꯂꯥꯡꯂꯦꯟ ꯅꯤꯡꯁꯤꯡꯂꯨꯕꯗ ꯃꯃꯤꯠꯇꯒꯤ ꯃꯄꯤ ꯇꯥꯈꯤꯕ ꯈꯪꯍꯧꯗꯦ꯫ ꯉꯥꯏꯍꯥꯛꯇꯤ ꯑꯍꯟ ꯑꯗꯨꯅ ꯍꯥꯏꯔꯛꯈꯤꯕ ꯃꯍꯥꯛꯀꯤ ꯃꯄꯤ ꯑꯗꯨ ꯐꯣꯇꯣ ꯑꯗꯨꯗ ꯇꯥꯍꯜꯂꯨ ꯍꯥꯏꯕꯗꯨ ꯀꯥꯎꯔꯨꯔꯦ꯫ ꯇꯥꯟ ꯆꯥꯅꯔꯤꯁꯨ ꯃꯍꯥꯛꯀꯤ ꯇꯥꯈꯤꯕ ꯄꯤ ꯑꯗꯨ ꯐꯣꯇꯣ ꯑꯗꯨꯒꯤ ꯃꯆꯤꯟ ꯆꯞ ꯆꯥꯅ ꯇꯥꯈꯤ꯫ ꯄꯤꯗꯨ ꯍꯦꯛ ꯇꯥꯈꯤꯕꯒ ꯃꯤꯀꯨꯞ ꯐꯥꯗꯦ ꯑꯍꯟ ꯅꯨꯄꯥ ꯑꯗꯨ ꯃꯐꯝ ꯑꯗꯨꯗ ꯌꯧꯔꯛꯈꯤꯕ꯫ "ꯏꯕꯦꯝꯃ!" ꯂꯥꯡꯂꯦꯟ ꯑꯍꯟꯗꯨꯒꯤ ꯈꯣꯟꯖꯦꯜ ꯇꯥꯈꯤꯕ ꯑꯗꯨꯗ ꯃꯃꯥꯏꯗꯨ ꯐꯠ ꯂꯩꯊꯣꯔꯛꯏ꯫ ꯑꯍꯟꯗꯨ ꯃꯅꯥꯛꯇ ꯂꯦꯞꯇꯨꯅ ꯂꯩꯔꯝꯕ ꯑꯗꯨꯗ ꯄꯨꯡꯉꯛ ꯉꯛꯈ꯭ꯔꯦ꯫ ꯂꯥꯡꯂꯦꯟꯗꯨ ꯑꯃꯨꯛ ꯐꯣꯇꯣ ꯑꯗꯨꯗ ꯌꯦꯡꯂꯛꯏ꯫ ꯎꯔꯦ, ꯐꯣꯇꯣꯒꯤ ꯅꯨꯄꯥꯗꯨꯒꯤ ꯃꯆꯤꯟꯗ ꯃꯍꯥꯛꯀꯤ ꯄꯤ ꯇꯥꯔꯤꯕꯗꯨ꯫ ꯂꯥꯡꯂꯦꯟ ꯍꯔꯥꯎꯅ ꯑꯍꯟ ꯑꯗꯨꯒꯤ ꯃꯥꯏꯀꯩ ꯇꯝꯅ ꯌꯦꯡꯂꯛꯏ꯫ ꯅꯨꯄꯥꯗꯨꯅ, "ꯏꯕꯦꯝꯃ, ꯍꯧꯖꯤꯛꯇꯤ ꯅꯍꯥꯛꯁꯨ ꯃꯐꯝꯁꯤ ꯈꯔ ꯃꯈꯩꯗꯤ ꯈꯪꯂꯝꯂꯒꯅꯤ꯫ ꯑꯩꯁꯨ ꯀꯔꯤ ꯍꯥꯏꯒꯗꯕꯅꯣ ꯈꯪꯗ꯭ꯔꯦ꯫" ꯂꯥꯡꯂꯦꯟꯅ, "ꯄꯥꯕꯨꯡ, ꯈꯨꯜꯁꯤꯒꯤ ꯑꯋꯥꯕꯁꯤ ꯃꯇꯧ ꯀꯔꯝꯅ ꯇꯥꯈꯤꯕꯅꯣ? ꯑꯗꯨꯒ ꯊꯥꯖꯅ ꯃꯐꯝꯁꯤꯗ ꯂꯥꯛꯄ ꯃꯤꯅꯧ ꯈꯨꯗꯤꯡꯃꯛ ꯂꯣꯏꯅ ꯍꯥꯠꯂꯤꯕꯁꯤꯅ ꯀꯔꯤꯒꯤꯅꯣ? ꯑꯩꯉꯣꯟꯗ ꯋꯥꯔꯤꯗꯣ ꯂꯤꯕꯤꯌꯨ꯫ ꯈꯨꯜ ꯑꯁꯦ ꯍꯥꯟꯅꯒꯨꯝ ꯃꯤ ꯇꯥꯍꯟꯕ ꯄꯥꯝꯃꯦ꯫ ꯀꯔꯤꯒꯤꯗꯃꯛ ꯃꯥꯅ ꯑꯁꯤ ꯌꯧꯅ ꯐꯠꯇꯕ ꯑꯣꯏꯔꯤꯕꯅꯣ? ꯂꯥꯏ ꯍꯥꯏꯕꯁꯤꯗꯤ ꯍꯥꯏꯖꯔꯒ ꯄꯨꯝꯅꯃꯛ ꯌꯥꯏ, ꯑꯗꯨꯕꯨ ꯃꯍꯥꯛꯅ ꯑꯁꯨꯛ ꯇꯝꯊꯤꯕ ꯊꯋꯥꯏ ꯑꯣꯏꯈ꯭ꯔꯤꯕꯅꯣ? ꯃꯍꯥꯛꯀꯤꯁꯨ ꯄꯦꯟꯗꯕ ꯀꯌꯥ ꯂꯩꯔꯝꯒꯅꯤ꯫ ꯑꯩꯁꯨ ꯃꯍꯥꯛꯀꯤ ꯄꯦꯟꯗꯕꯗꯣ ꯄꯦꯟꯅꯕ ꯇꯧꯔꯝꯒꯅꯤ꯫ ꯃꯗꯨ ꯇꯧꯕ ꯉꯝꯗ꯭ꯔꯕꯗꯤ ꯑꯩꯁꯨ ꯃꯐꯝ ꯑꯁꯤꯗ ꯊꯋꯥꯏ ꯊꯥꯖꯈꯤꯁꯅꯨ꯫" ꯅꯨꯄꯥꯗꯨꯅ, "ꯏꯕꯦꯝꯃ꯫" ꯂꯥꯡꯂꯦꯟꯅ, "ꯑꯁꯦꯡꯕꯅꯦ ꯄꯥꯕꯨꯡ, ꯑꯩ ꯋꯥꯔꯤꯗꯨ ꯇꯥꯅꯤꯡꯉꯦ, ꯍꯥꯏꯕꯤꯔꯛꯑꯣ ꯄꯥꯕꯨꯡ꯫" ꯑꯍꯟ ꯑꯗꯨ ꯃꯃꯥꯏꯗꯨ ꯅꯥꯀꯟꯗ ꯂꯩꯊꯣꯛꯇꯨꯅ ꯁꯣꯔ ꯁꯥꯡꯅ ꯍꯣꯟꯗꯣꯛꯂꯗꯨꯅ ꯅꯨꯄꯥꯗꯨ ꯃꯇꯤꯟ ꯌꯣꯠꯊꯗꯨꯅ ꯇꯞꯅ ꯍꯥꯏꯔꯛꯏ, "ꯏꯕꯦꯝꯃ, ꯑꯩꯅ ꯋꯥꯔꯤꯁꯤ ꯍꯦꯛ ꯂꯤꯊꯣꯛꯂꯨꯕ ꯃꯇꯝꯗ ꯅꯈꯣꯏ ꯑꯃꯗꯤ ꯑꯩ ꯈꯨꯗꯣꯡꯊꯤꯕ ꯑꯃꯨꯛꯀ ꯍꯦꯟꯒꯅꯤ꯫ ꯍꯥꯟꯅ ꯃꯐꯝꯁꯤꯗ ꯊꯨꯡꯂꯔꯕ ꯃꯤꯑꯣꯏ ꯈꯨꯗꯤꯡꯃꯛ ꯑꯩꯉꯣꯟꯗ ꯏꯇꯠ ꯇꯠꯇꯅ ꯃꯐꯝꯁꯤꯒꯤ ꯋꯥꯔꯤ ꯍꯪꯂꯛꯈꯤ꯫ ꯑꯩꯅ ꯋꯥꯔꯤꯁꯤ ꯅꯈꯣꯏꯗ ꯈꯪꯍꯟꯅꯤꯡꯗ꯭ꯔꯤꯕꯁꯦ ꯃꯍꯥꯛꯀꯤ ꯊꯋꯥꯏꯗꯨꯅ ꯋꯥꯔꯤꯁꯤ ꯍꯥꯏꯗꯣꯔꯛꯄꯗ ꯅꯈꯣꯏ ꯑꯩ ꯄꯨꯝꯅꯃꯛ ꯍꯦꯟꯅ ꯑꯋꯥꯕ ꯇꯥꯒꯗꯧꯔꯤꯕꯅꯤ꯫ ꯃꯁꯤ ꯈꯟꯗꯨꯅ ꯑꯩ ꯀꯅꯥꯗꯁꯨ ꯍꯥꯏꯗꯅ ꯂꯣꯠꯇꯨꯅ ꯊꯝꯂꯤꯕꯅꯤ꯫" ꯂꯥꯡꯂꯦꯟ, "ꯑꯗꯨꯗꯤ ꯄꯥꯕꯨꯡ, ꯋꯥꯔꯤꯁꯤ ꯑꯗꯨꯃꯛ ꯂꯣꯠꯁꯤꯜꯂꯒ ꯊꯝꯕꯗꯨꯅ ꯂꯥꯛꯀꯗꯧꯔꯤꯕ ꯃꯤꯑꯣꯏ ꯀꯌꯥꯗꯁꯨ ꯊꯋꯥꯏ ꯑꯁꯤꯅ ꯄꯦꯜꯂꯒꯅꯤ ꯍꯥꯏꯗꯨꯅ ꯑꯗꯨꯃꯛ ꯊꯋꯥꯏ ꯊꯥꯍꯜꯂꯁꯤ ꯍꯥꯏꯔꯤꯕ꯭ꯔꯥ? ꯑꯗꯨꯒ ꯑꯩꯅ ꯍꯦꯟꯅ ꯈꯪꯅꯤꯡꯂꯤꯕꯗꯤ ꯃꯐꯝ ꯑꯁꯤꯗ ꯃꯤꯑꯣꯏ ꯀꯅꯥ ꯑꯃꯠꯇ ꯆꯪꯅꯕ ꯉꯝꯗ꯭ꯔꯕ ꯃꯐꯝ ꯑꯁꯤꯗ ꯄꯥꯕꯨꯡ ꯅꯊꯟꯇ ꯀꯝꯗꯧꯅ ꯂꯩꯔꯤꯕꯅꯣ? ꯄꯥꯕꯨꯡ, ꯑꯩ ꯈꯪꯅꯤꯡꯕꯅ ꯏꯁꯥꯁꯦ ꯂꯩꯇꯥꯗꯔꯦ꯫ ꯑꯃꯨꯛꯇꯗꯤ ꯍꯥꯏꯕꯤꯌꯨ, ꯀꯩꯗꯧꯕꯒꯦ?" ꯂꯥꯡꯂꯦꯟ ꯑꯍꯟ ꯑꯗꯨꯒꯤ ꯃꯈꯣꯡꯗ ꯀꯣꯜꯂꯒ ꯀꯞꯇꯨꯅ ꯍꯥꯏꯖꯔꯛꯂꯤ꯫ ꯂꯥꯡꯂꯦꯟꯒꯤ ꯃꯇꯧꯗꯨ ꯌꯦꯡꯕ ꯉꯝꯗ꯭ꯔꯕ ꯑꯍꯟ ꯑꯗꯨꯅ ꯂꯥꯡꯂꯦꯟꯕꯨ ꯍꯧꯒꯠꯄꯤꯗꯨꯅ, "ꯏꯕꯦꯝꯃ, ꯑꯗꯨꯝ ꯇꯧꯒꯅꯨꯅꯦ, ꯏꯄꯥ ꯌꯦꯡꯕ ꯉꯝꯗꯤꯌꯦ꯫ ꯁꯦ ꯁꯦ ꯍꯧꯒꯠꯂꯨ, ꯏꯄꯥ ꯋꯥ ꯍꯥꯏꯒꯦ꯫" ꯂꯥꯡꯂꯦꯟ ꯍꯧꯒꯠꯇꯨꯅ ꯃꯐꯝ ꯆꯥꯅ ꯑꯍꯟꯗꯨꯒ ꯐꯝꯗꯨꯅ ꯋꯥꯔꯤ ꯁꯥꯟꯅꯔꯤ꯫ ꯃꯈꯨꯠꯇ ꯐꯣꯇꯣꯒ ꯗꯥꯏꯔꯤꯗꯨꯒꯁꯨ ꯄꯥꯏꯔꯤ꯫ ꯑꯍꯟ ꯑꯗꯨꯅ ꯃꯥꯒꯤ ꯄꯣꯀꯦꯠꯇꯒꯤ ꯀꯦꯟꯗꯜ ꯑꯃꯒ ꯃꯩꯈꯦꯠ ꯑꯃꯒ ꯄꯨꯊꯣꯔꯛꯇꯨꯅ ꯃꯩ ꯆꯨꯈꯠꯂꯤ꯫ ꯍꯧꯖꯤꯛꯇꯤ ꯃꯐꯝꯗꯨ ꯃꯩ ꯊꯥꯜꯂꯕꯅꯤꯅ ꯈꯔꯗꯤ ꯉꯥꯜꯂꯦ꯫ ꯑꯍꯜ ꯑꯗꯨꯅ ꯂꯥꯡꯂꯦꯟꯅ ꯆꯦꯠꯅ ꯄꯥꯏꯔꯤꯕ ꯐꯣꯇꯣ ꯑꯗꯨ ꯂꯧꯔꯗꯨꯅ ꯂꯥꯡꯂꯦꯟꯗ ꯍꯥꯏꯔꯛꯏ, "ꯅꯪ ꯃꯁꯤꯒꯤ ꯐꯣꯇꯣ ꯑꯁꯤꯒꯤ ꯅꯨꯄꯥꯁꯦ ꯅꯍꯥꯛ ꯀꯔꯤꯒꯨꯝꯕ ꯃꯇꯝ ꯑꯃ ꯍꯦꯛꯇꯗ ꯁꯣꯏꯗꯅ ꯎꯔꯝꯂꯒꯅꯤ꯫" ꯂꯥꯡꯂꯦꯟ ꯑꯍꯟ ꯑꯗꯨꯅ ꯌꯥꯝꯅ ꯈꯪꯅ ꯍꯥꯏꯔꯛꯄꯗꯨꯗ ꯅꯣꯟꯊꯗꯨꯅ ꯂꯩꯔꯝꯕꯗꯒꯤ ꯑꯍꯟ ꯑꯗꯨꯗ ꯃꯃꯤꯠꯇꯨ ꯌꯦꯡꯂꯛꯏ꯫ ꯂꯥꯡꯂꯦꯟ ꯃꯃꯤꯠ ꯌꯦꯡꯗꯨꯅ ꯃꯉꯛ ꯅꯣꯝꯗꯨꯅ, "ꯎꯈ꯭ꯔꯦ꯫ ꯄꯥꯕꯨꯡꯅ ꯃꯇꯧ ꯀꯔꯝꯅ?" ꯑꯍꯟꯗꯨ ꯃꯣꯃꯣꯟꯇꯃꯛ ꯅꯣꯛꯏ꯫ ꯃꯈꯥ ꯇꯥꯗꯅ ꯍꯥꯟꯅꯒꯨꯝ ꯐꯣꯇꯣꯗꯨ ꯂꯥꯡꯂꯦꯟꯗ ꯄꯤꯗꯨꯅ ꯐꯝꯂꯝꯕꯗꯒꯤ ꯍꯧꯒꯠꯂꯛꯏ꯫ ꯅꯨꯄꯥꯗꯨꯅ, "ꯅꯪꯒꯤ ꯃꯪꯂꯥꯟꯗ ꯇꯣꯏꯅ ꯂꯥꯛꯇꯨꯅ ꯅꯪꯕꯨ ꯃꯐꯝ ꯈꯪꯗꯕ ꯑꯃꯗ ꯅꯪꯕꯨ ꯂꯥꯛꯂꯣ ꯂꯥꯛꯂꯣ ꯍꯥꯏꯗꯨꯅ ꯀꯧꯔꯤꯕꯗꯣ ꯑꯇꯩ ꯀꯅꯥꯁꯨ ꯅꯠꯇꯦ꯫" ꯃꯇꯥꯡ ꯑꯁꯤꯗ ꯇꯥꯍꯟꯖꯔꯤꯕ ꯋꯥꯔꯤ ꯑꯁꯤꯒꯤ ꯃꯔꯤꯁꯨꯕ ꯁꯔꯨꯛ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯄꯨꯝꯅꯃꯛꯅ ꯉꯥꯛꯄꯤꯌꯨ ꯍꯥꯏꯖꯕꯒ ꯂꯣꯏꯅꯅ ꯍꯦꯝꯆꯟꯗ꯭ꯔ ꯁꯣꯏꯕꯝꯅ ꯑꯃꯨꯛ ꯍꯟꯅ ꯈꯨꯔꯨꯝꯖꯔꯤ꯫